ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯇꯥꯕꯤꯔꯤꯕ ꯈ꯭ꯋꯥꯏ ꯄꯨꯝꯅꯃꯛꯄꯨ ꯆꯦꯅꯦꯜ ꯑꯁꯤꯅ ꯃꯌꯥꯝꯕꯨ ꯏꯀꯣꯛ ꯅꯣꯟꯅ ꯈꯣꯏꯔꯝꯖꯔꯤ꯫ ꯃꯍꯧꯁꯥꯒꯨꯝ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯅꯨꯃꯤꯠꯇꯨ ꯅꯣꯡꯁꯨ ꯌꯥꯝꯅ ꯀꯟꯅ ꯆꯨꯏ꯫ ꯄꯥꯠꯅ ꯏꯀꯣꯏ ꯀꯣꯏꯁꯤꯟꯅ ꯂꯩꯕ ꯂꯝ ꯑꯣꯏꯕꯅꯤꯅ ꯑꯩꯈꯣꯏꯗꯤ ꯅꯣꯡ ꯆꯨꯕꯁꯦ ꯄꯥꯠꯇ ꯀꯨꯝꯗꯨꯅ ꯉꯥ ꯐꯥꯕ ꯌꯥꯝꯅ ꯆꯠꯅꯩ꯫ ꯑꯩꯈꯣꯏ ꯏꯃꯨꯡꯒꯤ ꯑꯣꯏꯅꯗꯤ ꯑꯩꯈꯣꯏ ꯕꯣꯕꯣꯛꯁꯤꯅꯤ ꯏꯟ ꯆꯤꯡꯕ, ꯏꯟ ꯁꯣꯟꯕ ꯌꯥꯝꯅ ꯄꯥꯝꯖꯔꯤꯁꯤ꯫ ꯑꯗꯨꯒ ꯑꯕꯣꯛꯁꯤ ꯃꯁꯥꯁꯨ ꯌꯥꯝꯅ ꯁꯦꯡꯉꯤ꯫ ꯆꯍꯤ ꯐꯅ ꯌꯥꯝꯂꯕꯁꯨ ꯃꯁꯥꯗ ꯑꯅꯥꯕ ꯀꯌꯥ ꯂꯩꯇꯦ꯫ ꯅꯣꯡꯉꯥꯜꯂꯝꯗꯥꯏ ꯄꯨꯡ 4 ꯇꯥꯔꯛꯄ ꯃꯇꯝ ꯑꯗꯥꯏꯗ ꯅꯣꯡꯁꯤ ꯀꯟꯅ ꯆꯨꯊꯔꯛꯄꯁꯤꯗ ꯕꯣꯕꯣꯛꯇꯤ ꯇꯨꯝꯕ ꯌꯥꯗ꯭ꯔꯕ ꯖꯥꯠꯅꯤ꯫ ꯏꯟ ꯆꯤꯡꯅꯤꯡꯃꯟꯗꯅ꯫ ꯑꯗꯨꯅ ꯇꯨꯝꯕ ꯍꯧꯒꯠꯂꯒ ꯏꯟꯆꯤꯡꯐꯝ ꯄꯥꯠꯂꯣꯝꯗ ꯀꯨꯝꯃꯨꯅꯕ ꯊꯧꯔꯥꯡ ꯇꯧꯕ ꯃꯈꯣꯟꯁꯤ ꯑꯩꯈꯣꯏ ꯏꯃꯨꯡꯒꯤ ꯃꯤꯅ ꯇꯨꯝꯅ ꯇꯨꯝꯅ ꯇꯥꯔꯝꯃꯤ꯫ ꯃꯗꯨꯗ ꯕꯕꯥꯅꯁꯨ, "ꯏꯃꯥ ꯉꯥꯏꯈꯣꯗ, ꯀꯨꯝꯒꯤ ꯅꯣꯡ ꯑꯍꯥꯟꯕ ꯆꯨꯕꯁꯤ ꯑꯩꯈꯣꯏ ꯑꯁꯣꯝꯒꯤ ꯑꯣꯏꯅ ꯄꯥꯠꯇ ꯀꯨꯝꯕꯁꯤ ꯇꯧꯍꯩꯗꯦ꯫ ꯗꯁꯥ ꯁꯣꯟꯕ ꯊꯦꯡꯅꯧ ꯑꯣꯛꯅꯧ ꯇꯝꯂꯝꯕ ꯃꯤꯗꯤ ꯐꯔꯛ ꯍꯦꯛꯇ ꯇꯥꯒꯟꯕꯅꯤ ꯏꯃꯥ꯫ ꯆꯠꯀꯦ ꯍꯥꯏꯔꯁꯨ ꯄꯨꯔꯥ ꯉꯥꯜꯂꯒ ꯆꯠꯂꯨ꯫ ꯈꯔ ꯈꯔꯁꯨ ꯃꯝꯂꯤ ꯏꯃꯥ꯫" ꯕꯕꯥꯅ ꯑꯗꯨꯝꯅ ꯕꯣꯕꯣꯛꯇ ꯍꯥꯏꯕꯗꯨꯗ ꯕꯣꯕꯣꯛꯁꯦ ꯀꯔꯤꯃꯠꯇ ꯈꯨꯝꯗꯦ꯫ ꯃꯥꯒꯤ ꯊꯣꯛꯄ ꯄꯥꯠꯇ ꯀꯨꯝꯃꯨꯅꯕ ꯂꯣꯏꯁꯤꯟ ꯇꯥꯁꯟꯗꯨꯅ ꯂꯩ꯫ ꯗꯗꯥꯅꯁꯨ ꯕꯕꯥꯗ, "ꯄꯥꯕ ꯌꯥꯔꯦ ꯇꯣ, ꯆꯠꯅꯤꯡꯉꯒ ꯆꯠꯆꯁꯅꯤ꯫ ꯉꯥꯏꯍꯥꯛꯇ ꯇꯨꯝꯒꯦ ꯇꯨꯝꯕ ꯌꯥꯗꯦ꯫ ꯀꯔꯤꯁꯨ ꯇꯧꯔꯣꯏ, ꯑꯕꯣꯛꯇ ꯅꯠꯇꯅ ꯁ꯭ꯋꯥꯏꯒꯤ ꯃꯤ ꯃꯌꯥꯝ ꯑꯃꯁꯨ ꯄꯥꯠꯇ ꯂꯣꯏꯅ ꯀꯨꯝꯅꯔꯝꯃꯅꯤ꯫ ꯋꯥ ꯉꯥꯡꯅꯔꯛꯑꯅꯨ, ꯉꯥꯏꯍꯥꯛꯇ ꯇꯨꯝꯒꯦꯀꯣ" ꯍꯥꯏꯔꯛꯏ꯫ ꯑꯩꯈꯣꯏ ꯏꯃꯨꯡꯒꯤꯗꯤ ꯗꯗꯥꯅꯕꯨ ꯋꯥ ꯑꯃ ꯍꯥꯏꯈ꯭ꯔꯒꯗꯤ ꯃꯌꯥꯝꯁꯦ ꯑꯗꯨꯝ ꯆꯨꯞ ꯆꯥꯕꯅꯤ꯫ ꯗꯗꯥꯒꯤ ꯋꯥ ꯌꯥꯝꯅ ꯆꯠꯂꯤ ꯍꯥꯏꯕ ꯇꯥꯏ꯫ ꯑꯕꯣꯛꯁꯦ ꯑꯩꯈꯣꯏꯗꯒ ꯆꯠꯂꯒꯦ ꯍꯥꯏꯔꯝꯗꯅ ꯇꯨꯃꯤꯟꯅ ꯄꯥꯠ ꯑꯗꯣꯝꯗ ꯊꯣꯛꯈꯤ꯫ ꯑꯩꯈꯣꯏꯁꯨ ꯑꯃꯨꯛ ꯉꯥꯏꯍꯥꯛ ꯉꯥꯏꯍꯥꯛ ꯇꯨꯝꯊꯅꯔꯝꯃꯤ꯫ ꯅꯣꯡ ꯇꯥꯔꯛꯄꯒꯤ ꯃꯤꯀꯞ ꯑꯃꯃꯝ ꯇꯨꯝꯊꯅꯔꯨꯔꯒ ꯕꯕꯥ ꯍꯥꯟꯅ ꯍꯧꯒꯠꯈꯤ꯫ ꯃꯗꯨꯗ ꯑꯩꯈꯣꯏ ꯕꯣꯛꯁꯤ ꯌꯨꯝꯗ ꯍꯜꯂꯛꯑꯝꯗꯨꯅ ꯂꯩꯔꯝꯃꯤ꯫ ꯕꯕꯥꯅꯁꯨ, "ꯏꯃꯥ ꯀꯩꯅꯣ ꯉꯁꯥꯏꯗꯩ ꯆꯠꯇ꯭ꯔꯤꯕꯣ? ꯑꯩꯗꯤ ꯏꯃꯥꯁꯦ ꯉꯁꯥꯏꯅ ꯆꯠꯈ꯭ꯔꯦ ꯂꯩꯔꯤꯅꯤ꯫ ꯅꯠꯇ꯭ꯔꯒ ꯆꯠꯂꯨꯔꯒ ꯍꯜꯂꯛꯏꯔꯣ?" ꯍꯪꯉꯝꯃꯤ꯫ ꯃꯗꯨꯗ ꯕꯣꯕꯣꯛꯁꯦ ꯇꯨꯃꯤꯟꯅ ꯂꯩ, ꯋꯥ ꯑꯃꯠꯇ ꯈꯨꯝꯗꯦ꯫ ꯑꯩꯁꯨ ꯑꯃꯨꯛ ꯇꯨꯝꯕ ꯍꯧꯒꯠꯂꯛꯇꯨꯅ, "ꯕꯣꯕꯣꯛ ꯀꯩꯗꯧꯔꯒꯦ? ꯆꯠꯂꯨꯔꯕꯣ ꯅꯠꯇ꯭ꯔꯒ ꯆꯠꯇ꯭ꯔꯤꯕꯣ?" ꯍꯪꯉꯝꯃꯤ꯫ ꯃꯗꯨꯗ ꯕꯣꯕꯣꯛꯁꯦ ꯌꯥꯝꯅ ꯅꯨꯡꯉꯥꯏꯇꯅ ꯑꯁꯨꯝꯅ ꯈꯨꯝꯃꯛꯏ, "ꯑꯩꯒꯤ ꯏꯟ ꯆꯤꯡꯅꯕ ꯍꯪꯒꯦꯟꯗꯣ ꯑꯃꯨꯔꯛ ꯑꯅꯤꯔꯛ ꯁꯣꯟꯕꯗ ꯇꯦꯛꯊꯣꯛꯈ꯭ꯔꯦ꯫ ꯑꯗꯨꯒꯤ ꯑꯩꯁꯦ ꯍꯜꯂꯛꯄꯅꯤ꯫ ꯗꯥꯎꯁꯦ ꯑꯣꯟꯊꯣꯛꯅ ꯌꯥꯈꯤꯗ꯭ꯔꯦ, ꯑꯩꯒꯤ ꯃꯇꯝ ꯌꯧꯔꯛꯑꯕ ꯈꯪꯗ꯭ꯔꯦ ꯇꯧꯔꯤꯁꯤ" ꯍꯥꯏꯔꯛꯏ꯫ ꯕꯣꯕꯣꯛꯅ ꯃꯥꯒꯤ ꯍꯪꯒꯦꯟꯗꯣ ꯇꯦꯛꯈ꯭ꯔꯦ ꯍꯥꯏꯔꯛꯄꯗꯨꯗ ꯕꯕꯥꯁꯨ ꯃꯁꯥꯗ ꯏꯄꯥ ꯄꯥꯈꯠꯂꯛꯑꯝꯃꯤ꯫ ꯑꯩꯁꯨ ꯃꯣꯏꯒꯤ ꯃꯑꯣꯡ ꯃꯇꯧ ꯑꯗꯨꯗ ꯋꯥꯈꯜ ꯑꯃ ꯈꯜꯂꯛꯑꯝꯃꯤ꯫ "ꯀꯩꯅꯣꯅꯦ, ꯕꯣꯕꯣꯛꯀ ꯕꯕꯥꯒꯅ ꯍꯪꯒꯦꯟ ꯇꯦꯛꯑꯦ ꯍꯥꯏꯔꯒ ꯊꯋꯥꯏ ꯑꯁꯨꯛ ꯌꯥꯝꯅ ꯅꯨꯡꯉꯥꯏꯇ꯭ꯔꯤꯁꯤꯅ? ꯑꯩ ꯑꯃꯨꯛꯇꯕꯨ ꯍꯪꯒꯦ꯫ ꯑꯕꯣꯛ ꯕꯕꯥ, ꯍꯪꯒꯦꯟ ꯇꯦꯛꯑꯒꯗꯤ ꯑꯃ ꯀꯣꯛ ꯁꯤꯜꯂꯒ ꯂꯣꯏꯔꯦ ꯀꯩꯅꯣ? ꯃꯁꯤꯗ ꯑꯕꯣꯛꯀ ꯕꯕꯥꯒꯅ ꯌꯥꯝꯅ ꯅꯨꯡꯉꯥꯏꯇꯅ ꯂꯩꯔꯤꯗꯨꯅ ꯀꯩꯗꯧꯔꯒꯦ?" ꯍꯪꯉꯛꯑꯝꯃꯤ꯫ ꯕꯕꯥꯗꯤ ꯇꯨꯃꯤꯟꯅ ꯂꯩ꯫ ꯑꯕꯣꯛꯅ ꯑꯣꯏꯅ ꯑꯁꯨꯝꯅ ꯈꯨꯝꯃꯛꯏ, "ꯏꯁꯨ ꯑꯇꯣꯝꯕ, ꯕꯣꯕꯣꯛ ꯋꯥ ꯍꯥꯏꯒꯦ, ꯈꯪꯖꯜꯂꯨ, ꯅꯣꯏꯁꯨ ꯈꯪꯖꯟꯕꯗ ꯀꯥꯟꯅꯅꯤ꯫ ꯌꯦꯡꯉꯨ, ꯈꯨꯜ ꯑꯁꯤꯗ ꯆꯦꯜꯂꯤꯕ ꯄꯥꯠ ꯇꯨꯔꯦꯟꯁꯤ ꯀꯨꯝꯒꯤ ꯅꯣꯡ ꯑꯍꯥꯟꯕ ꯇꯥꯔꯛꯄꯗ ꯏꯟ ꯆꯤꯡꯉꯤꯉꯩ ꯍꯪꯒꯦꯟ ꯇꯦꯛꯂꯛꯄꯁꯤ ꯃꯁꯤ ꯊꯥꯏꯅꯒꯤ ꯑꯍꯜ ꯂꯃꯟ ꯏꯄꯥ ꯏꯄꯨꯁꯤꯡꯅ ꯇꯥꯛꯄꯤꯔꯝꯕꯗ ꯇꯧꯍꯩꯗꯦ, ꯐꯠꯇꯦ ꯍꯥꯏꯅꯩ꯫ ꯏꯟ ꯆꯤꯡꯉꯨꯔꯤꯕ ꯃꯤꯗꯣ ꯅꯍꯥ ꯑꯣꯏꯒꯦꯔꯥ ꯑꯍꯟ ꯑꯣꯏꯒꯦꯔꯥ ꯀꯨꯏꯅ ꯄꯨꯟꯁꯤꯒꯟꯗꯦ꯫ ꯃꯁꯥꯗ ꯀꯔꯤꯁꯨ ꯇꯧꯗ꯭ꯔꯒꯁꯨ ꯁꯤꯕ ꯅꯥꯕ ꯊꯣꯛꯀꯜꯂꯤ" ꯍꯥꯏꯕꯤꯔꯝꯃꯤ꯫ ꯑꯗꯨꯗ ꯕꯣꯕꯣꯛꯅ ꯁꯨꯝ ꯍꯥꯏꯕꯅꯤ, "ꯂꯥꯏꯔꯦꯟꯖꯥꯎ, ꯀꯥ ꯍꯦꯟꯅꯁꯨ ꯈꯟꯖꯜꯂꯨꯅꯨꯗ, ꯏꯃꯥ ꯀꯔꯤꯁꯨ ꯇꯧꯔꯣꯏ꯫ ꯍꯦꯔꯥ, ꯏꯁꯣꯔ ꯍꯥꯏꯁꯤꯗꯤ ꯉꯥꯡꯅ ꯁꯛꯅꯔꯒ ꯂꯣꯏꯅ ꯌꯥꯕꯅꯤ, ꯑꯩ ꯀꯔꯤꯁꯨ ꯇꯧꯔꯣꯏꯀꯣ" ꯍꯥꯏꯔꯛꯏ꯫ ꯕꯕꯥꯁꯨ ꯑꯗꯨꯝ ꯊꯋꯥꯏ ꯅꯨꯡꯉꯥꯏꯈꯤꯗ꯭ꯔꯦ꯫ ꯇꯨꯝꯕ ꯍꯧꯒꯠꯂꯒ ꯑꯗꯨꯝ ꯊꯣꯛꯈꯤ꯫ ꯑꯩꯅꯁꯨ ꯑꯕꯣꯛꯇ, "ꯕꯣꯕꯣꯛ, ꯍꯧꯖꯤꯛ ꯑꯁꯨꯛ ꯌꯥꯝꯅ ꯆꯥꯎꯈꯠꯂꯀꯥꯟꯁꯤꯗ ꯀꯗꯥꯏꯗꯒꯤ ꯑꯗꯨꯒꯨꯝꯕꯒ ꯇꯧꯄꯣꯠꯇ꯭ꯔꯦ, ꯀꯔꯤꯃꯠꯇ ꯇꯧꯔꯣꯏ, ꯂꯥꯏ ꯀꯥꯏꯗꯨꯕꯨ ꯍꯧꯖꯤꯛꯄꯨ ꯂꯩꯔꯤꯕꯣ?" ꯍꯪꯉꯛꯑꯝꯃꯤ꯫ ꯕꯣꯕꯣꯛꯅ ꯑꯃꯨꯛ, "ꯍꯦ ꯍꯦ, ꯏꯁꯨ ꯇꯣꯝꯕ, ꯑꯗꯨꯃꯥꯏꯅ ꯍꯥꯏꯅꯨ, ꯏꯁꯣꯔ ꯂꯩꯕꯅꯤꯀꯣ, ꯆꯠꯂꯣ ꯆꯠꯂꯣ, ꯇꯨꯝꯕꯗꯣ ꯍꯧꯒꯠꯂꯒꯗꯤ ꯅꯃꯥꯏ ꯅꯃꯤꯠ ꯇꯥꯊꯣꯛꯎꯔꯣ, ꯑꯗꯨꯒ ꯅꯁꯥ ꯅꯁꯥꯒꯤ ꯇꯧꯒꯗꯕ ꯀꯩ ꯀꯩꯅꯣ ꯇꯧꯖꯔꯨꯔꯣ" ꯍꯥꯏꯔꯛꯏ꯫ ꯕꯕꯥꯁꯨ ꯅꯨꯃꯤꯠꯇꯣ ꯋꯥꯈꯜ ꯅꯨꯡꯉꯥꯏꯇꯅ ꯑꯗꯨꯝ ꯂꯩꯔꯝꯃꯤ꯫ ꯃꯔꯛ ꯑꯁꯤꯗ ꯏꯃꯥꯁꯨ ꯑꯃꯨꯛ ꯃꯃꯪ ꯅꯨꯡꯉꯥꯏꯇꯦ ꯍꯥꯏꯗꯅ ꯑꯃꯨꯛ ꯌꯥꯝꯅ ꯇꯣꯏꯅ ꯍꯥꯏꯕ ꯍꯧꯔꯛꯏ꯫ ꯗꯗꯥꯒꯤ ꯅꯨꯄꯤ ꯑꯩꯈꯣꯏ ꯏꯇꯩꯃꯅꯁꯨ, "ꯏꯃꯥ, ꯃꯪ ꯅꯨꯡꯉꯥꯏꯇꯦ ꯍꯥꯏꯔꯤꯁꯤꯕꯣ ꯅꯨꯡꯇꯤꯒꯤꯔꯣ ꯅꯠꯇ꯭ꯔꯒ ꯅꯣꯡ ꯐꯥꯗꯣꯛꯀꯤ ꯋꯥꯔꯣ? ꯅꯣꯡ ꯐꯥꯗꯣꯛꯀꯤ ꯑꯣꯏꯔꯒꯗꯤ ꯑꯩꯈꯣꯏꯁꯨ ꯑꯗꯨꯝ ꯃꯔꯛ ꯃꯔꯛꯇ ꯌꯥꯎꯏ, ꯀꯔꯤꯁꯨ ꯇꯧꯔꯣꯏꯗ" ꯍꯥꯏꯔꯝꯃꯤ꯫ ꯏꯃꯥꯅ ꯑꯃꯨꯛ ꯑꯁꯨꯝꯅ ꯈꯨꯝꯃꯛꯏ, "ꯈꯪꯗ꯭ꯔꯦ, ꯅꯣꯡ ꯐꯥꯗꯣꯛꯅꯦ ꯍꯥꯏꯗꯣꯏꯔꯥ ꯅꯨꯡꯇꯤꯒꯤꯅꯦ ꯍꯥꯏꯗꯣꯏꯔꯥ ꯈꯪꯗ꯭ꯔꯦ꯫ ꯃꯪ ꯑꯁꯤꯗ ꯑꯉꯧꯕ ꯁꯦꯠꯄ ꯃꯤꯁꯦ ꯍꯦꯛꯇ ꯇꯣꯏꯅ ꯎꯏ, ꯀꯩꯕꯨ ꯊꯣꯛꯇꯣꯔꯤꯕꯅꯣ ꯈꯪꯗ꯭ꯔꯦ" ꯍꯥꯏꯔꯛꯏ꯫ ꯁꯥꯟꯅꯔꯤꯕ ꯋꯥꯔꯤꯗꯨꯗ ꯗꯗꯥꯅ ꯇꯥꯍꯧꯔꯕꯖꯥꯠꯅꯤ꯫ ꯗꯗꯥꯅ ꯄ꯭ꯔꯞ ꯄ꯭ꯔꯞ ꯆꯪꯁꯤꯜꯂꯛꯑꯒ ꯁꯨꯝꯅ ꯍꯥꯏꯔꯛꯏ, "ꯑꯩꯁꯦ ꯊꯕꯛ ꯑꯃꯇ ꯆꯠꯊꯣꯛꯀꯦ ꯇꯧꯕꯅꯦ, ꯆꯠꯂꯔꯣꯏꯒꯦ, ꯀꯔꯤ ꯋꯥꯔꯤꯅꯣ ꯅꯣꯏꯅ ꯁꯥꯟꯅꯔꯤꯗꯨꯕꯣ? ꯇꯥꯕꯗ ꯍꯪꯒꯣꯏꯕ ꯑꯀꯤꯕ ꯋꯥ ꯉꯥꯛꯇ꯫ ꯃꯪꯗꯣ ꯑꯗꯨꯃꯥꯏꯅ ꯇꯣꯏꯅ ꯅꯨꯡꯉꯥꯏꯔꯛꯇ꯭ꯔꯦ ꯍꯥꯏꯔꯒꯅꯤ ꯏꯃꯥ ꯅꯪꯁꯨꯅꯤ꯫ ꯅꯨꯃꯤꯗꯥꯡꯒꯤ ꯆꯥꯛꯇꯣ ꯀꯅꯥꯃꯠꯇ ꯆꯥꯅꯗ꯭ꯔꯤꯉꯩ ꯆꯥꯛ ꯆꯥꯗꯨꯝ ꯑꯍꯨꯝꯈꯛ ꯇꯥꯔꯒ ꯊꯣꯡꯒꯥꯟꯗ ꯊꯥꯗꯣꯛꯈꯣ꯫ ꯍꯌꯦꯡꯈꯩ ꯑꯩ ꯊꯕꯛ ꯆꯠꯂꯝꯗꯥꯏꯗ ꯑꯗꯨꯒꯨꯝꯕ ꯋꯥꯔꯤꯗꯣ ꯁꯥꯔꯛꯀꯅꯨ꯫ ꯗꯥꯎ ꯌꯥꯔꯣꯏ꯫" ꯗꯗꯥꯅ ꯑꯗꯨꯃꯥꯏꯅ ꯍꯥꯏꯔꯛꯄꯗꯒꯤ ꯏꯇꯩꯃ ꯏꯃꯥ ꯃꯕꯥꯅꯤꯁꯦ ꯇꯨꯃꯤꯟꯅ ꯋꯥ ꯃꯈꯥ ꯇꯥꯔꯝꯗꯅ ꯑꯗꯨꯝ ꯃꯥꯒꯤ ꯃꯥꯒꯤ ꯆꯪꯅꯈꯤ꯫ ꯃꯁꯤꯒꯤ ꯃꯇꯨꯡ ꯑꯩꯈꯣꯏ ꯑꯕꯣꯛꯁꯤ ꯅꯣꯡꯉꯥꯜꯂꯝꯗꯥꯏ ꯃꯇꯝ ꯑꯁꯤꯗ ꯃꯃꯪꯗꯔ ꯀꯔꯤꯅꯣ ꯈꯪꯗꯦ, "ꯍꯥꯎ, ꯑꯩ ꯊꯣꯔꯛꯑꯒꯦ, ꯍꯥ, ꯀꯅꯥꯅꯣ?" ꯃꯇꯧ ꯑꯁꯨꯝꯅ ꯌꯥꯝꯅ ꯇꯣꯏꯅ ꯃꯤ ꯑꯃꯅ ꯃꯥꯕꯨ ꯀꯧꯔꯛꯄ ꯀꯧꯊꯣꯔꯛꯄ ꯁꯨꯃꯥꯏꯅ ꯇꯣꯏꯅ ꯇꯧꯕ ꯍꯧꯔꯛꯏ꯫ ꯕꯕꯥꯅꯁꯨ, "ꯏꯃꯥ, ꯀꯅꯥꯝꯇ ꯀꯧꯔꯛꯈꯤꯕ ꯃꯈꯣꯟꯗꯤ ꯑꯩꯈꯣꯏ ꯇꯥꯗꯦ꯫" ꯑꯗꯨꯒ ꯏꯃꯥꯅꯁꯨ ꯅꯨꯡꯇꯤꯒꯤ "ꯊꯣꯔꯛꯑꯒꯦ" ꯈꯔ ꯈꯨꯝ, "ꯍꯥꯎ" ꯈꯔ ꯈꯨꯝ, "ꯀꯅꯥꯅꯣ" ꯈꯔ ꯍꯪ, "ꯀꯩꯅꯣꯃꯦ ꯏꯃꯥ, ꯏꯃꯥꯕꯨ ꯀꯩꯗꯧꯔꯒꯦ? ꯍꯛꯆꯥꯡ ꯉꯝꯗ꯭ꯔꯕꯣ?" ꯍꯪꯉꯝꯃꯤ꯫ ꯑꯕꯣꯛꯅꯁꯨ ꯑꯃꯨꯛ ꯁꯨꯝꯅ ꯈꯨꯝꯃꯛꯏ, "ꯏꯕꯨꯡꯉꯣ, ꯏꯃꯥꯒꯤ ꯂꯥꯏꯔꯦꯟꯖꯧ ꯏꯃꯥꯁꯦ ꯀꯩꯗꯧꯔꯕꯅꯣ ꯈꯪꯗꯦꯅꯦ꯫ ꯃꯪ ꯍꯥꯗ ꯑꯩꯒꯨꯝꯕ ꯑꯍꯜ ꯑꯃꯅ ꯏꯃꯥꯁꯦ ꯊꯣꯔꯛꯑꯣ ꯍꯥꯏꯗꯅ ꯍꯦꯛꯇ ꯀꯧꯔꯦꯅꯦ꯫ ꯏꯃꯥ ꯀꯤꯔꯦꯅꯦ ꯍꯟꯗꯛꯁꯦ" ꯍꯥꯏꯔꯛꯏ꯫ ꯕꯕꯥꯅꯁꯨ, "ꯏꯃꯥ ꯑꯗꯨꯗꯤ ꯀꯃꯥꯏꯅ ꯇꯧꯅꯤ? ꯃꯥꯏꯕ ꯃꯥꯏꯕꯤ ꯇꯥꯟꯅꯍꯧꯁꯤꯔꯣ? ꯑꯩꯁꯨ ꯏꯃꯥꯒꯤ ꯍꯟꯗꯛꯀꯤ ꯃꯑꯣꯡꯁꯦ ꯑꯩꯁꯨ ꯌꯥꯝꯅ ꯄꯥꯈꯠꯂꯦ ꯏꯃꯥ" ꯍꯥꯏꯔꯝꯃꯤ꯫ ꯕꯣꯕꯣꯛꯅ ꯑꯃꯨꯛ, "ꯈꯪꯗ꯭ꯔꯦ, ꯅꯨꯃꯤꯠꯇꯨꯗ ꯏꯃꯥꯒꯤ ꯏꯟꯆꯤꯡꯐꯝ ꯖꯒꯥ ꯑꯗꯨꯗ ꯍꯪꯒꯦꯜ ꯑꯗꯨ ꯇꯦꯛꯊꯣꯛꯈꯤꯕꯗꯨꯗ ꯑꯗꯥꯏꯗ ꯏꯃꯥꯒꯤ ꯊꯋꯥꯏ ꯃꯤꯁꯤ ꯂꯩꯍꯧꯔꯕ ꯈꯪꯗꯦꯅꯦ꯫ ꯅꯨꯃꯤꯠꯇꯨꯗ ꯏꯃꯥꯒꯤ ꯏꯟꯆꯤꯡꯐꯝ ꯃꯄꯥ ꯑꯗꯨꯋꯥꯏꯗ ꯃꯁꯛ ꯃꯆꯨ ꯈꯪꯗꯕꯤ ꯅꯨꯄꯤ ꯑꯃꯁꯨ ꯂꯦꯞꯄꯒ ꯂꯩꯔꯝꯃꯤ꯫ ꯏꯃꯥꯅ ꯉꯁꯥꯏꯒꯤ ꯃꯤ ꯑꯣꯏꯔꯕꯣꯏ ꯅꯤꯡꯗꯅ ꯏꯃꯥꯒꯤ ꯊꯣꯛꯄ ꯋꯥ ꯄꯨꯡꯉꯥꯡꯗ ꯉꯥꯡꯗꯨꯅ ꯑꯗꯥꯏꯗ ꯆꯪꯁꯤꯜꯂꯨꯕꯗ ꯈꯪꯍꯧꯗꯦ꯫ ꯑꯗꯥꯏꯗ ꯂꯦꯞꯄꯝꯕ ꯅꯨꯄꯤꯗꯣ ꯀꯗꯣꯝꯗ ꯆꯠꯈ꯭ꯔꯕꯅꯣ ꯍꯥꯏꯕꯁꯤ ꯏꯃꯥꯅ ꯑꯣꯟꯊꯣꯔꯛꯄꯗ ꯑꯗꯨꯝ ꯂꯩꯔꯝꯗ꯭ꯔꯦ꯫ ꯏꯃꯥꯁꯦ ꯅꯨꯃꯤꯠꯇꯨꯗ ꯊꯦꯡꯅ ꯑꯣꯛꯅꯕ ꯇꯝꯂꯝꯂꯕ꯭ꯔꯥ ꯈꯪꯗ꯭ꯔꯦ꯫ ꯏꯃꯥꯅ ꯆꯠꯈ꯭ꯔꯁꯨ ꯂꯥꯏꯔꯦꯟꯖꯧ ꯅꯆꯥ ꯅꯁꯨꯁꯤꯡ ꯑꯁꯤ ꯅꯪꯅ ꯑꯍꯟ ꯁꯥꯗꯅ ꯅꯤꯡꯊꯤꯖꯅ ꯉꯥꯛ ꯁꯦꯜꯂꯨꯀꯣ꯫" ꯃꯇꯧ ꯑꯁꯨꯝꯅ ꯑꯕꯣꯛꯁꯦ ꯃꯃꯤꯠꯇꯒꯤ ꯃꯄꯤ ꯇꯥꯅ ꯋꯥꯗꯣ ꯍꯥꯏꯔꯛꯏ꯫ ꯕꯕꯥꯅꯁꯨ, "ꯏꯃꯥ, ꯀꯔꯤꯅꯣꯅꯦ ꯍꯥꯏꯔꯤꯗꯨꯕꯣ? ꯏꯃꯥ ꯀꯔꯤꯁꯨ ꯇꯧꯔꯣꯏꯌꯦ꯫ ꯅꯨꯡꯇꯤꯒꯤ ꯑꯩꯅ ꯑꯩꯈꯣꯏ ꯈꯨꯜ ꯑꯁꯤꯒꯤ ꯏꯁꯣꯔꯗ ꯅꯆꯥꯅ ꯅꯤꯖꯔꯤꯅꯦ꯫ ꯏꯃꯨꯡ ꯃꯅꯨꯡꯁꯦ ꯑꯁꯣꯏ ꯑꯉꯥꯝ ꯊꯣꯟꯕꯤꯒꯅꯨꯀꯣ" ꯍꯥꯏꯗꯅ, "ꯏꯃꯥ ꯀꯔꯤꯁꯨ ꯇꯧꯔꯣꯏ, ꯍꯌꯦꯡꯗꯩꯗꯤ ꯏꯃꯥ, ꯑꯩ ꯏꯃꯥꯒꯤ ꯐꯃꯥꯡ ꯑꯁꯤꯗ ꯐꯛ ꯑꯃ ꯊꯥꯔꯒ ꯏꯃꯥꯒ ꯇꯨꯝꯃꯤꯟꯅꯔꯁꯤ, ꯑꯩꯅ ꯏꯃꯥ ꯁꯪꯗꯣꯔꯤꯅꯦ" ꯍꯥꯏꯔꯝꯃꯤ꯫ ꯑꯗꯨꯒ ꯕꯕꯥꯅꯁꯨ ꯑꯗꯨꯝ ꯅꯨꯡꯇꯤꯒꯤ ꯑꯕꯣꯛꯀꯤ ꯐꯃꯥꯡ ꯑꯗꯨꯗ ꯐꯛ ꯑꯃ ꯊꯥꯔꯒ ꯕꯣꯕꯣꯛꯁꯦ ꯁꯪꯉꯤꯅꯦ ꯍꯥꯏꯗꯅ ꯅꯨꯃꯤꯗꯥꯡ ꯑꯗꯨꯗ ꯑꯗꯨꯝ ꯇꯨꯝꯃꯝꯃꯤ꯫ ꯕꯕꯥꯒ ꯇꯨꯃꯤꯟꯅꯕꯗꯒꯤꯗꯤ ꯈꯔꯗꯤ ꯐꯔꯛꯏ꯫ ꯍꯥꯏꯗꯤ ꯕꯣꯕꯣꯛꯅ ꯍꯦꯛ ꯍꯦꯛ ꯃꯃꯪꯗ ꯈꯨꯝ ꯂꯥꯛꯄ ꯇꯧꯔꯝꯕꯗꯣ꯫ ꯅꯨꯃꯤꯠꯇꯨꯗꯤ ꯑꯍꯤꯡ ꯅꯣꯡꯌꯥꯏꯁꯤꯗ ꯑꯩꯈꯣꯏꯒꯤ ꯏꯃꯨꯡ ꯃꯅꯨꯡ ꯃꯤ ꯂꯣꯏꯅ ꯇꯨꯝꯅ ꯍꯤꯞꯅꯔꯤꯉꯩꯁꯤꯗ ꯑꯩꯈꯣꯏ ꯁꯨꯃꯥꯡꯗ ꯖ꯭ꯋꯥꯏ ꯖ꯭ꯋꯥꯏ ꯄꯨꯡꯖꯥꯟ ꯊꯤꯟꯕ ꯃꯈꯣꯟꯁꯦ ꯇꯥꯔꯛꯏ꯫ ꯀꯤꯗꯅ ꯑꯩꯈꯣꯏꯁꯨ "ꯀꯩꯅꯣꯅꯦ, ꯀꯔꯥꯏꯗꯅꯣꯅꯦ?" ꯍꯥꯏꯗꯅ ꯑꯩꯈꯣꯏꯁꯦ ꯐꯨꯛ ꯐꯨꯛ ꯍꯧꯒꯠꯅꯔꯝꯃꯤ꯫ ꯕꯕꯥꯁꯨ ꯍꯥꯐꯤꯡ ꯍꯥꯐꯤꯡ ꯇꯨꯝꯕꯗꯣ ꯍꯧꯒꯠꯂꯛꯏ꯫ ꯑꯗꯨꯒ ꯃꯃꯥꯡ ꯊꯣꯡ ꯑꯗꯨ ꯄꯣꯗ꯭ꯔꯣꯛ ꯂꯥꯎꯅ ꯍꯥꯡꯇꯣꯛꯑꯒ ꯃꯄꯥꯟꯗ ꯊꯣꯛꯇꯨꯅ ꯌꯦꯡꯉꯝꯃꯤ꯫ ꯃꯗꯨꯗ ꯑꯕꯣꯛꯁꯦ ꯃꯁꯥ ꯄꯨꯝꯕ ꯐꯤ ꯑꯉꯧꯕ ꯉꯥꯛꯇ ꯃꯀꯣꯛ ꯐꯥꯎ ꯌꯥꯎꯅ ꯀꯨꯞꯁꯜꯂꯒ, ꯐꯤ ꯑꯉꯧꯕ ꯉꯥꯛꯇꯅ ꯃꯁꯥ ꯄꯨꯝꯕ ꯂꯣꯏꯅ ꯀꯨꯞꯁꯟꯕ ꯈꯔꯅ ꯁꯨꯝ ꯀꯣꯜꯂꯒ ꯊꯣꯡꯒꯥꯜꯂꯣꯝꯗ ꯕꯣꯕꯣꯛꯁꯦ ꯊꯥꯡꯗꯣꯛꯈꯤ ꯍꯥꯏ꯫ ꯑꯩꯈꯣꯏꯗꯤ ꯃꯗꯨ ꯃꯄꯥꯟꯗ ꯊꯣꯔꯛꯄꯗ ꯀꯔꯤꯃꯠꯇ ꯎꯗꯦ꯫ ꯕꯕꯥꯒꯤ ꯃꯃꯤꯠꯇ ꯈꯛ ꯎꯍꯜꯂꯝꯃꯤ꯫ ꯕꯕꯥꯁꯨ "ꯏꯃꯥ ꯀꯔꯥꯏꯗꯅꯣ ꯆꯠꯂꯤꯗꯨꯕꯣ? ꯏꯃꯥ ꯄꯨꯔꯤꯗꯣ ꯀꯔꯥꯏꯗꯅꯣ?" ꯍꯥꯏꯗꯅ ꯕꯕꯥꯅ ꯁꯨꯃꯥꯡ ꯐꯥꯎ ꯆꯦꯟꯊꯣꯛꯈꯤ꯫ ꯗꯗꯥꯒ ꯑꯩꯒꯅꯁꯨ, "ꯕꯕꯥ ꯀꯩꯅꯣ, ꯀꯅꯥꯅꯣ ꯇꯥꯟꯅꯔꯤꯗꯨꯕꯣ? ꯑꯕꯣꯛꯇꯤ ꯃꯥꯏ ꯀꯥꯗ ꯇꯨꯝꯍꯧꯔꯤꯁꯤꯗꯤ" ꯍꯥꯏꯗꯅ ꯕꯕꯥꯕꯨ ꯑꯃꯨꯛ ꯇꯥꯟꯅꯔꯝꯃꯤ꯫ ꯊꯣꯡꯒꯥꯟ ꯌꯧꯔꯛꯄꯗ ꯑꯍꯤꯡ ꯅꯣꯡꯌꯥꯏ ꯑꯗꯨꯗ ꯕꯕꯥꯁꯤ ꯃꯥꯡ ꯇꯨꯡ ꯀꯣꯏꯂꯩ ꯂꯩꯗꯨꯅ ꯌꯦꯡꯉꯤ꯫ ꯑꯗꯨꯒ "ꯏꯃꯥ, ꯏꯃꯥ" ꯍꯥꯏꯗꯅ ꯀꯧꯔꯝꯃꯤ꯫ ꯗꯗꯥꯒ ꯑꯩꯒꯁꯨ ꯆꯪꯁꯜꯂꯒ, "ꯕꯕꯥ, ꯑꯕꯣꯛ ꯅꯠꯇꯦꯃꯤ, ꯑꯕꯣꯛꯇꯤ ꯃꯥꯏ ꯀꯥꯗ ꯇꯨꯝꯍꯧꯔꯤ" ꯍꯥꯏꯔꯝꯃꯤ꯫ ꯃꯗꯨꯗ ꯕꯕꯥꯁꯦ ꯉꯥꯏꯍꯥꯛꯀꯤ ꯃꯃꯤꯠꯇ ꯃꯤꯇ꯭ꯔꯪ ꯑꯃ ꯎꯈꯤꯕꯗꯧꯅ, "ꯀꯩꯅꯣꯅꯦ, ꯑꯁꯥꯏꯋꯥꯏꯗ ꯃꯥꯡꯈ꯭ꯔꯦ ꯃꯣꯏ ꯃꯌꯥꯝꯗꯣ? ꯅꯕꯣꯛ ꯃꯥꯒꯤ ꯀꯥꯗ ꯇꯨꯝꯍꯧꯔꯤ ꯍꯥꯏꯕ ꯅꯠꯇ꯭ꯔꯣ?" ꯑꯁꯨꯝꯅ ꯕꯕꯥꯁꯦ ꯕꯣꯕꯣꯛꯀꯤ ꯀꯥꯗ ꯑꯃꯨꯛ ꯆꯦꯟꯁꯟꯈꯤ꯫ ꯑꯩꯈꯣꯏꯁꯨ ꯕꯕꯥꯒꯤ ꯃꯑꯣꯡ ꯃꯇꯧ ꯑꯗꯨꯗ ꯅꯨꯃꯤꯠꯇꯨꯗꯤ ꯑꯀꯤꯕ ꯑꯃ ꯄꯣꯛꯑꯝꯃꯤ꯫ ꯕꯕꯥꯅ ꯕꯣꯕꯣꯛꯀꯤ ꯀꯥꯗ ꯆꯪꯁꯟꯗꯨꯅ ꯕꯣꯕꯣꯛꯁꯦ ꯇꯨꯝꯃꯤꯕ꯭ꯔꯥ ꯌꯦꯡꯉꯨꯕꯗ, ꯕꯣꯕꯣꯛꯇꯤ ꯑꯗꯨꯝ ꯇꯨꯝꯗꯨꯅ ꯂꯩꯔꯝꯃꯤ꯫ ꯕꯕꯥꯅꯁꯨ ꯕꯣꯕꯣꯛꯁꯦ ꯇꯨꯝꯕ ꯍꯧꯗꯣꯛꯑꯝꯃꯤ, "ꯏꯃꯥ, ꯏꯃꯥ" ꯍꯥꯏꯗꯅ꯫ ꯕꯣꯕꯣꯛꯁꯨ ꯇꯞꯅ ꯇꯞꯅ ꯍꯧꯒꯠꯂꯛꯏ, ꯑꯗꯨꯒ ꯑꯩꯈꯣꯏꯗ ꯀꯩꯗꯧꯕ ꯌꯥꯎꯔꯒꯦ ꯍꯪꯉꯛꯏ꯫ ꯃꯗꯨꯗ ꯕꯕꯥꯁꯦ ꯑꯣꯛ ꯈꯣꯡꯅ ꯀꯞꯄꯛꯑꯝꯃꯤ꯫ "ꯏꯃꯥ, ꯅꯪꯁꯦ ꯑꯉꯧꯕ ꯉꯥꯛꯇ ꯁꯦꯠꯄ ꯃꯣꯏꯅ ꯄꯨꯗꯨꯅ ꯌꯨꯝꯁꯤꯗꯒꯤ ꯊꯣꯛꯈ꯭ꯔꯦꯅꯦ꯫ ꯏꯃꯥ, ꯅꯪ ꯑꯩꯈꯣꯏꯕꯨ ꯊꯥꯗꯣꯛꯇꯨꯅ ꯆꯠꯈꯤꯅꯨ" ꯍꯥꯏꯗꯅ ꯀꯞꯄꯛꯑꯝꯃꯤ꯫ ꯕꯣꯕꯣꯛꯅꯁꯨ, "ꯏꯕꯨꯡꯉꯣ, ꯏꯃꯥ ꯀꯔꯤꯁꯨ ꯇꯧꯗꯦꯅꯦ, ꯅꯪꯒꯤ ꯃꯪꯗ ꯑꯣꯏꯔꯝꯅꯤꯅꯦ꯫ ꯏꯃꯥ ꯂꯩꯔꯤꯁꯤꯗꯤ, ꯂꯥꯛꯑꯣ, ꯂꯥꯛꯑꯣ, ꯏꯃꯥ ꯀꯣꯟꯒꯦ" ꯍꯥꯏꯗꯅ ꯕꯕꯥꯁꯦ ꯑꯕꯣꯛꯅ ꯅꯨꯡꯁꯤꯅ ꯀꯣꯟꯕꯤꯔꯝꯃꯤ꯫ ꯅꯣꯡ ꯍꯦꯛ ꯉꯥꯟꯕꯒ ꯗꯗꯥ, ꯏꯃꯥ, ꯏꯇꯩꯃ ꯑꯩꯈꯣꯏꯁꯦ ꯋꯥ ꯑꯃ ꯇꯥꯟꯅꯔꯝꯃꯤ꯫ "ꯍꯟꯗꯛꯁꯦ ꯃꯑꯣꯡ ꯑꯃꯗꯤ ꯇꯧꯔꯦ ꯌꯨꯝꯁꯦ, ꯑꯗꯨꯅ ꯑꯈꯪ ꯑꯍꯩ ꯀꯅꯥꯅꯣ ꯑꯃꯠꯇꯒ ꯇꯥꯟꯅꯍꯧꯕꯅ ꯐꯅꯤ" ꯍꯥꯏꯗꯅ꯫ ꯃꯗꯨꯗ ꯏꯃꯥꯅ ꯑꯁꯨꯝꯅ ꯈꯨꯝꯃꯛꯏ, "ꯆꯤꯡꯗꯨꯝ ꯑꯅꯤ ꯀꯥꯔꯛꯇ ꯑꯍꯜ ꯑꯃ ꯂꯩꯕꯅꯤ꯫ ꯃꯁꯥ ꯂꯥꯏ ꯇꯣꯡꯕ ꯑꯍꯜꯅꯤ꯫ ꯌꯥꯝꯅ ꯍꯩꯕ ꯑꯍꯜꯅꯤ, ꯅꯕꯣꯛꯈꯣꯏꯒꯨꯝꯕꯅꯤ꯫ ꯑꯍꯜ ꯑꯗꯨꯗ ꯀꯔꯤ ꯇꯧꯁꯤꯒꯦꯗꯣ ꯑꯃꯨꯛꯇ ꯇꯥꯟꯅꯁꯤ" ꯍꯥꯏꯔꯛꯏ꯫ ꯑꯍꯜ ꯑꯗꯨ ꯑꯍꯩꯕ ꯃꯤ ꯑꯣꯏꯕꯅꯤꯅ ꯗꯗꯥꯅꯁꯨ ꯑꯗꯨꯝ ꯃꯁꯛ ꯈꯪꯉꯝꯃꯤ꯫ ꯑꯗꯨꯅ ꯗꯗꯥꯅ ꯏꯃꯥꯗ, "ꯏꯃꯥ, ꯑꯗꯨꯒꯤ ꯑꯍꯟꯗꯣ ꯑꯩ ꯃꯁꯛ ꯃꯨꯟꯅ ꯈꯪꯉꯤ꯫ ꯂꯩꯐꯝꯁꯨ ꯑꯩ ꯆꯞ ꯆꯥꯅ ꯈꯪꯉꯤ꯫ ꯑꯩ ꯑꯍꯜ ꯑꯗꯨ ꯌꯨꯝ ꯑꯁꯤꯗ ꯄꯨꯔꯛꯑꯒꯦ, ꯑꯗꯨꯒ ꯀꯩ ꯀꯩꯅꯣꯗꯣ ꯇꯥꯟꯅꯔꯁꯤ" ꯍꯥꯏꯔꯛꯏ꯫ ꯃꯇꯧ ꯑꯁꯨꯝ ꯇꯧꯗꯅ ꯗꯗꯥꯅ ꯑꯍꯜ ꯑꯗꯨ ꯎꯅꯕ ꯆꯠꯂꯝꯃꯤ꯫ ꯑꯗꯨꯒ ꯌꯨꯝ ꯑꯁꯤꯗ ꯆꯠꯃꯤꯟꯅꯔꯨꯁꯤ ꯍꯥꯏꯔꯨꯕꯗ ꯑꯍꯜ ꯑꯗꯨꯅꯁꯨ ꯑꯗꯨꯝ ꯍꯔꯥꯎ ꯍꯔꯥꯎ ꯌꯥꯖꯔꯛꯏ꯫ ꯗꯗꯥꯒ ꯂꯣꯏꯅꯅ ꯌꯨꯝ ꯑꯁꯤꯗ ꯂꯥꯛꯃꯤꯟꯅꯔꯛꯏ꯫ ꯑꯩꯈꯣꯏ ꯑꯕꯣꯛꯀꯁꯨ ꯑꯍꯜ ꯑꯗꯨ ꯃꯣꯏ ꯍꯥꯟꯅꯗꯒꯤ ꯈꯪꯅꯔꯝꯃꯤ꯫ ꯂꯥꯏ ꯇꯣꯡꯕ ꯑꯍꯜ ꯑꯗꯨꯅ ꯕꯣꯕꯣꯛꯇ, "ꯁꯈꯤ, ꯅꯪꯒꯤ ꯅꯌꯨꯝ ꯑꯣꯏꯔꯦ ꯁꯤ꯫ ꯅꯆꯥꯅꯨꯄꯥꯔ ꯑꯩ ꯀꯧꯕ ꯂꯥꯛꯏꯗꯨꯅ?" ꯍꯪꯉꯛꯏ꯫ ꯃꯗꯨꯗ ꯕꯣꯕꯣꯛꯅ, "ꯅꯠꯇꯦ, ꯅꯠꯇꯦ, ꯏꯁꯨ ꯅꯨꯄꯥ ꯑꯍꯟꯅꯤ꯫ ꯃꯧ ꯊꯤꯔꯦ, ꯑꯇꯣꯝꯕ ꯑꯃꯁꯨ ꯂꯩꯔꯤ꯫" ꯂꯥꯏ ꯇꯣꯡꯕ ꯑꯍꯜ ꯑꯗꯨꯅ ꯑꯃꯨꯛ, "ꯏꯍꯦ, ꯑꯩꯗꯤ ꯅꯆꯥꯅꯨꯄꯥ ꯃꯥꯜꯂꯨꯔꯦ, ꯅꯁꯨ ꯅꯨꯄꯥ ꯑꯣꯏꯔꯦ꯫ ꯑꯗꯣ ꯀꯩꯗꯧꯔꯦ ꯍꯥꯏꯔꯤꯅꯣ, ꯀꯔꯤ ꯅꯨꯡꯉꯥꯏꯇꯕ ꯂꯩꯔꯒꯦ?" ꯍꯪꯉꯛꯏ꯫ ꯕꯣꯕꯣꯛꯅ ꯑꯃꯨꯛ, "ꯈꯪꯗ꯭ꯔꯦ ꯀꯩꯅꯥꯔꯤ, ꯑꯩꯁꯦ ꯃꯪꯍꯥ ꯌꯥꯝꯅ ꯅꯨꯡꯉꯥꯏꯇꯦ꯫ ꯃꯁꯤ ꯄꯨꯝꯕ ꯅꯨꯃꯤꯠꯇꯨꯗ ꯑꯩꯅ ꯏꯟ ꯆꯤꯡꯕꯗꯨ ꯆꯠꯆꯔꯝꯗ꯭ꯔꯕꯗꯤ ꯀꯩꯁꯨ ꯊꯣꯛꯑꯣꯏꯗꯕꯅꯤ꯫ ꯂꯥꯏ ꯑꯃ ꯌꯥꯎꯏ ꯑꯩꯒꯤ ꯏꯁꯥꯁꯦ ꯅꯨꯃꯤꯠ ꯑꯗꯨꯗ, ꯑꯗꯨꯗ ꯆꯠꯅꯤꯡꯕ ꯄꯨꯍꯜꯂꯛꯏꯁꯤ꯫ ꯑꯩꯒꯤ ꯍꯪꯒꯦꯜ ꯑꯗꯨ ꯇꯦꯛꯄꯗꯒꯤꯅꯤ ꯇꯧꯔꯛꯏꯁꯦ" ꯍꯥꯏꯔꯝꯃꯤ꯫ ꯕꯣꯕꯣꯛꯅ ꯑꯗꯨꯝꯅ ꯋꯥꯔꯤꯗꯨ ꯇꯝꯃꯨꯕꯗ ꯂꯥꯏ ꯇꯣꯡꯕ ꯑꯕꯣꯛꯇꯣ, "ꯏꯍꯦ, ꯑꯗꯨꯃꯥꯏꯅ ꯇꯧꯈ꯭ꯔꯕꯣꯏꯔꯦ" ꯍꯥꯏꯗꯅ ꯅꯨꯡꯉꯥꯏꯇꯅ ꯃꯃꯥꯏꯗꯣ ꯃꯈꯥꯗ ꯂꯨꯛꯊꯈꯤ꯫ ꯑꯗꯨꯒ "ꯑꯩꯈꯣꯏ ꯅꯨꯡꯉꯥꯏꯔꯔꯣꯏ ꯇꯧꯔꯤꯔꯁꯨ ꯈꯪꯗꯦ, ꯀꯔꯤꯁꯨ ꯇꯧꯔꯣꯏꯗ, ꯏꯁꯣꯔꯗ ꯊꯨꯡꯅꯤꯖꯁꯤ꯫ ꯅꯪꯕꯨ ꯀꯔꯤ ꯅꯨꯃꯤꯠꯇ ꯄꯣꯛꯀꯦ ꯁꯈꯤ, ꯅꯄꯣꯛ ꯅꯨꯃꯤꯠ ꯊꯥꯒ ꯅꯤꯡꯁꯤꯡꯉꯤꯕꯣ? ꯅꯪꯕꯨ ꯅꯤꯡꯁꯤꯡꯉꯒꯗꯤ ꯅꯨꯃꯤꯠꯇꯨꯗ ꯂꯥꯏ ꯇꯤꯟ ꯈꯣꯏꯔꯝ ꯊꯣꯛꯁꯤ, ꯈꯌꯣꯝꯁꯨ ꯂꯥꯛꯊꯣꯛꯁꯤ, ꯀꯔꯤꯁꯨ ꯇꯧꯔꯣꯏ꯫ ꯀꯥ ꯍꯦꯟꯅ ꯄꯨꯈꯟꯗ ꯈꯟꯖꯜꯂꯨꯔꯅꯨ꯫ ꯃꯄꯨ ꯃꯥꯅ ꯁꯨꯝ ꯊꯣꯛꯑꯣ ꯍꯥꯏꯗꯅ ꯇꯝꯈ꯭ꯔꯕꯅꯤ" ꯍꯥꯏꯔꯛꯏ꯫ ꯑꯗꯨꯃꯥꯏꯅ ꯅꯨꯃꯤꯠꯇꯨꯗꯤ ꯑꯍꯜ ꯑꯗꯨꯒ ꯕꯣꯕꯣꯛꯀ ꯃꯣꯏꯁꯦ ꯕꯤꯔꯤ ꯂꯥꯟꯅꯗꯨꯅ, ꯊꯛꯃꯤꯟꯅꯗꯨꯅ ꯉꯥꯏꯍꯥꯛ ꯋꯥꯔꯤ ꯋꯥꯇꯥꯏ ꯇꯧꯔꯝꯃꯤ꯫ ꯑꯗꯨꯒ ꯑꯕꯣꯛꯀꯤ ꯃꯄꯣꯛ ꯅꯨꯃꯤꯠꯇ ꯂꯥꯏ ꯈꯨꯔꯨꯝ ꯊꯣꯛꯀꯅꯤ ꯍꯥꯏꯗꯅ ꯆꯪꯒꯗꯕ ꯃꯆꯥꯛ ꯃꯊꯨꯝꯁꯤꯡ ꯑꯗꯨ ꯕꯣꯕꯣꯛꯇ ꯍꯥꯏꯔꯝꯃꯒ, ꯗꯗꯥꯅ ꯑꯃꯨꯛ ꯑꯍꯜ ꯑꯗꯨ ꯃꯌꯨꯝꯗ ꯊꯤꯟꯕꯤꯔꯝꯃꯤ꯫ ꯏꯁꯣꯔ ꯑꯁꯤꯅ ꯀꯌꯥꯝ ꯉꯝꯒꯦꯗ, ꯕꯣꯕꯣꯛꯀꯤ ꯃꯄꯣꯛ ꯅꯨꯃꯤꯠ ꯏꯔꯥꯏ ꯅꯨꯃꯤꯠꯇ ꯂꯥꯏꯗꯨ ꯈꯣꯏꯔꯝꯒꯗꯕ ꯅꯣꯡꯃ ꯋꯥꯠꯂꯤꯉꯩꯁꯤꯗ, ꯂꯥꯏ ꯈꯨꯔꯨꯝꯕꯒꯤ ꯃꯆꯥꯛ ꯃꯊꯨꯝꯒꯗꯨ ꯏꯇꯩꯃꯒ ꯏꯃꯥꯒꯅ ꯀꯩꯊꯦꯜꯗꯒꯤ ꯂꯣꯏꯅ ꯂꯩꯔꯒ ꯊꯝꯖꯤꯜꯂꯕꯅꯤ꯫ ꯕꯕꯥꯅ ꯑꯕꯣꯛꯀꯤ ꯐꯃꯥꯡ ꯑꯗꯨꯗ ꯐꯛ ꯊꯥꯗꯨꯅ ꯇꯨꯝꯂꯤꯉꯩ, ꯑꯍꯤꯡꯒꯤ ꯄꯨꯡ 12 ꯈꯤꯇꯪ ꯍꯦꯜꯂꯛꯄꯗ, ꯕꯣꯕꯣꯛꯀꯤ ꯀꯥꯗ ꯃꯤ ꯑꯃ ꯀꯨꯗ꯭ꯔꯨꯛ ꯀꯨꯗ꯭ꯔꯨꯛ ꯆꯪꯈꯤꯕꯗꯧꯅ ꯕꯕꯥꯅ ꯃꯈꯣꯟ ꯇꯥꯔꯛꯏ꯫ ꯕꯕꯥꯁꯨ ꯀꯩꯅꯣꯅꯦ ꯍꯥꯏꯗꯅ ꯐꯨꯛ ꯂꯥꯎꯅ ꯍꯧꯒꯠꯂꯒ ꯌꯦꯡꯉꯨꯕꯗ, ꯀꯥ ꯃꯅꯨꯡ ꯑꯗꯨꯗꯗꯤ ꯀꯅꯥꯁꯨ ꯂꯩꯔꯝꯗꯦ ꯍꯥꯏ꯫ ꯑꯗꯨꯒ ꯕꯣꯕꯣꯛꯁꯨ ꯑꯗꯨꯝ ꯅꯤꯡꯉꯥꯏꯗꯅ ꯇꯨꯝꯃꯒ ꯂꯩꯔꯝꯃꯤ꯫ ꯕꯕꯥꯅ ꯃꯗꯨꯗ ꯀꯔꯤꯒꯨꯝꯕ ꯑꯃ ꯏꯆꯤꯡ ꯆꯤꯡꯅꯩ ꯍꯥꯏꯗꯅ ꯑꯕꯣꯛꯇꯣ ꯃꯁꯥ ꯅꯣꯝꯗꯨꯅ ꯇꯨꯝꯕ ꯍꯧꯗꯣꯛꯎꯕꯗ, ꯑꯩꯈꯣꯏ ꯑꯕꯣꯛꯁꯦ ꯑꯩꯈꯣꯏꯕꯨ ꯊꯥꯗꯣꯛꯇꯨꯅ ꯆꯠꯈꯤ ꯂꯩꯔꯝꯃꯤ꯫ ꯕꯕꯥꯅ ꯀꯧ ꯉꯥꯡꯕ ꯑꯃꯠꯇ ꯇꯥꯈꯤꯗ꯭ꯔꯦ꯫ ꯕꯕꯥꯁꯨ ꯃꯗꯨꯗ "ꯏꯃꯥ, ꯏꯃꯥ" ꯍꯥꯏꯗꯅ ꯑꯣꯛ ꯈꯣꯡꯅ ꯀꯞꯄꯛꯏ꯫ ꯏꯃꯨꯡ ꯃꯅꯨꯡ ꯑꯩꯈꯣꯏꯁꯨ ꯀꯩꯗꯧꯅꯔꯒꯦ ꯍꯥꯏꯗꯨꯅ ꯆꯦꯟꯁꯤꯟꯅꯔꯝꯃꯤ꯫ ꯑꯗꯨꯝ ꯅꯨꯃꯤꯠꯇꯨꯗ ꯑꯕꯣꯛꯁꯦ ꯂꯩꯈꯤꯗ꯭ꯔꯦ꯫ ꯌꯥꯝꯅ ꯅꯨꯡꯉꯥꯏꯇꯦ ꯕꯣꯕꯣꯛꯅ ꯂꯩꯈꯤꯗꯕꯗꯣ꯫ ꯕꯣꯕꯣꯛꯀꯤ ꯃꯊꯧ ꯃꯉꯝ ꯄꯥꯡꯊꯣꯛꯄ ꯂꯣꯏꯔꯕ ꯃꯇꯨꯡ ꯍꯦꯛ ꯂꯣꯏꯕꯒ, ꯕꯣꯕꯣꯛꯀꯤ ꯂꯥꯏ ꯈꯨꯔꯨꯝꯕꯤꯒꯗꯕ ꯑꯍꯜ ꯑꯗꯨꯁꯨ ꯁꯣꯜꯂꯤ ꯁꯣꯜꯂꯤ ꯂꯥꯏ ꯈꯨꯔꯨꯝꯃꯨꯅꯤ ꯍꯥꯏꯗꯅ ꯂꯥꯛꯆꯔꯝꯃꯤ꯫ ꯑꯩꯈꯣꯏꯗꯁꯨ "ꯀꯔꯤꯒꯤꯅꯣ ꯅꯣꯏꯅ ꯑꯩ ꯂꯧꯕ ꯂꯥꯛꯀꯅꯤ ꯍꯥꯏꯔꯒ ꯂꯥꯛꯇ꯭ꯔꯤꯗꯤ? ꯉꯁꯤꯅꯤꯅꯦ ꯅꯕꯣꯛꯀꯤ ꯂꯥꯏ ꯈꯨꯔꯨꯝꯗꯣꯏꯁꯦ" ꯍꯥꯏꯔꯛꯏ꯫ ꯃꯗꯨꯗ ꯕꯕꯥꯁꯨ ꯀꯞꯇꯨꯅ ꯑꯍꯜ ꯑꯗꯨꯗ "ꯕꯣꯕꯣꯛꯇꯤ ꯂꯩꯈꯤꯗ꯭ꯔꯦ" ꯍꯥꯏꯔꯝꯃꯤ꯫ ꯃꯗꯨꯗ ꯑꯍꯜ ꯑꯗꯨꯁꯨ ꯃꯊ꯭ꯋꯥꯏ ꯌꯥꯝꯅ ꯅꯨꯡꯉꯥꯏꯖꯔꯝꯗꯦ꯫ ꯏꯍꯦ, ꯂꯩꯈꯤꯗ꯭ꯔꯕ ꯑꯣꯟꯊꯣꯛꯅ ꯅꯨꯡꯉꯥꯏꯈꯤꯗ꯭ꯔꯦꯗ꯫ ꯍꯦꯛ ꯅꯪꯍꯧꯗꯦꯗ, ꯑꯩꯅ ꯊꯧꯁꯦ ꯄꯥꯡꯉꯛꯑꯅꯤ ꯈꯪꯗꯅ ꯄꯨꯈ꯭ꯔꯕ ꯑꯣꯏꯔꯦ꯫" ꯑꯗꯨꯃꯥꯏꯅ ꯍꯥꯏꯔꯝꯃꯒ ꯑꯍꯜ ꯑꯗꯨ "ꯆꯠꯂꯒꯦ, ꯁꯣꯔꯥꯠ ꯕꯥꯇꯣꯟ ꯇꯧꯔꯛꯎꯀꯣ" ꯍꯥꯏꯔꯝꯃꯒ ꯅꯨꯡꯉꯥꯏꯇꯅ ꯍꯟꯈꯤ꯫ ꯕꯨꯕꯣꯛ ꯂꯩꯈꯤꯗ꯭ꯔꯕ ꯃꯇꯨꯡ ꯍꯧꯖꯤꯛꯀꯤ ꯑꯩꯈꯣꯏ ꯕꯨꯕꯣꯛꯀꯤ ꯏꯟꯆꯤꯡꯐꯝ ꯃꯄꯥꯁꯤꯗ ꯅꯣꯡꯉꯥꯜꯂꯝꯗꯥꯏ ꯃꯝꯂꯤ ꯃꯝꯂꯤ ꯇꯧꯕ ꯃꯇꯝꯁꯤꯗ ꯑꯕꯣꯛꯁꯦ ꯑꯗꯥꯏꯗ ꯃꯃꯤ ꯁꯥꯃꯤ ꯂꯦꯞꯄꯝꯕ ꯊꯦꯡꯅꯩ ꯍꯥꯏꯗꯅ ꯃꯐꯝ ꯑꯗꯣꯝꯗ ꯉꯥ ꯐꯥꯕ ꯆꯪꯉꯨꯕ ꯃꯤꯅ ꯁꯨꯝ ꯋꯥꯔꯤ ꯇꯧꯅꯔꯛꯈꯤ꯫ ꯑꯩꯈꯣꯏꯁꯨ ꯃꯗꯨ ꯇꯥꯕꯗ ꯊꯋꯥꯏ ꯌꯥꯝꯅ ꯅꯨꯡꯉꯥꯏꯔꯝꯗꯦ꯫ ꯑꯗꯨꯒ ꯃꯁꯤꯗ ꯑꯀꯤ ꯇꯨꯖꯨꯡꯕ ꯈꯔꯁꯨ ꯃꯈꯥ ꯇꯥꯅ ꯑꯃꯨꯛ ꯊꯣꯔꯛꯈꯤꯗꯣꯏꯅꯤ꯫ ꯅꯨꯃꯤꯠꯇꯣ ꯑꯍꯤꯡꯗ ꯅꯣꯡ ꯀꯟꯅ ꯆꯨꯈ꯭ꯔꯒ ꯅꯣꯡꯉꯥꯜꯂꯝꯗꯥꯏ ꯃꯇꯝ ꯑꯗꯥꯏꯗ ꯅꯣꯡ ꯍꯥꯡꯈꯤꯕꯗꯨꯗ ꯈꯨꯜ ꯑꯁꯤꯗ ꯂꯩꯕ ꯉꯥ ꯇꯣꯏꯅ ꯐꯥꯕ ꯆꯠꯄ ꯅꯨꯄꯥ ꯑꯃ ꯃꯥꯁꯦ ꯄꯥꯠꯂꯣꯝꯗ ꯂꯥꯡ ꯀꯥꯏꯔꯨꯅꯕ ꯋꯥꯁꯥꯡ ꯑꯃꯒ ꯁꯨꯝ ꯀꯨꯝꯃꯛꯄꯗ ꯑꯕꯣꯛꯀꯤ ꯏꯟꯆꯤꯡꯐꯝ ꯃꯄꯥ ꯑꯗꯥꯏꯗ ꯌꯧꯔꯛꯄꯗ ꯅꯨꯄꯥꯗꯨꯅ ꯑꯗꯥꯏꯗ ꯅꯨꯄꯤ ꯑꯃ ꯃꯅꯤꯡ ꯑꯣꯟꯊꯣꯛꯑꯒ ꯂꯦꯞꯄꯒ ꯂꯩꯔꯝꯕꯁꯤ ꯎꯔꯛꯏ꯫ ꯃꯗꯨꯗ ꯃꯥꯁꯨ ꯀꯅꯥ ꯑꯣꯏꯔꯤꯕꯖꯥꯠꯅꯣ? ꯑꯁꯤꯕꯨ ꯍꯦꯛ ꯌꯦꯡꯕꯗ ꯁꯑꯣꯡ ꯁꯥꯗꯥ ꯐꯤꯕꯝꯁꯤꯁꯨ ꯃꯧ ꯃꯥꯟꯗꯦ, ꯂꯩꯁꯥꯕꯤ ꯃꯥꯜꯂꯤ꯫ ꯃꯁꯤꯕꯨ ꯏꯟ ꯁꯣꯜꯂꯤꯕꯖꯥꯠꯔꯅꯤ ꯍꯥꯏꯗꯅ ꯁꯨꯝ ꯀꯅꯥꯅꯣ ꯌꯦꯡꯒꯦ ꯍꯥꯏꯗꯅ ꯑꯗꯥꯏꯗ ꯆꯪꯁꯤꯜꯂꯛꯄꯗ ꯃꯁꯛꯇꯤ ꯎꯗꯦ ꯍꯥꯏ꯫ ꯑꯩꯈꯣꯏꯒꯤ ꯃꯤ ꯑꯃꯅ ꯇꯨꯡꯗ ꯂꯤꯆꯩꯅ ꯍꯨꯏꯆꯦꯠ ꯍꯨꯏꯆꯦꯠ ꯀꯜꯂꯛꯄ ꯑꯗꯨꯃꯥꯏꯅ ꯅꯨꯄꯥꯗꯨ ꯅꯨꯄꯤꯗꯨꯒꯤ ꯃꯅꯥꯛꯇ ꯆꯪꯉꯨꯅꯨ ꯇꯥꯟꯕꯒꯤ ꯃꯑꯣꯡꯗ ꯇꯧꯔꯛꯏ ꯍꯥꯏ꯫ ꯑꯗꯨꯃꯥꯏꯅ ꯇꯧꯔꯛꯄꯗꯒꯤ ꯅꯨꯄꯥꯗꯨꯁꯨ ꯀꯩꯅꯣꯅꯦ ꯇꯧꯔꯤꯁꯤꯗꯤ ꯍꯥꯏꯗꯅ ꯃꯥꯁꯨ ꯀꯤꯗꯅ ꯅꯨꯄꯤꯗꯨꯒꯤ ꯃꯅꯥꯛꯇꯨ ꯌꯧꯗ꯭ꯔꯤꯉꯩ ꯍꯣꯠꯇꯅ ꯃꯥꯁꯨ ꯆꯦꯟꯊꯣꯔꯛꯏ꯫ ꯑꯗꯨꯒ ꯃꯥꯅ ꯑꯃꯨꯛ ꯇꯨꯡ ꯑꯣꯟꯊꯣꯛꯑꯒ ꯌꯦꯡꯉꯨꯕꯗ ꯅꯨꯄꯤꯗꯨꯁꯨ ꯑꯃꯨꯛ ꯂꯩꯔꯝꯈꯤꯗꯦ ꯍꯥꯏ꯫ ꯃꯗꯨꯗ ꯅꯨꯄꯥꯗꯨꯁꯨ ꯑꯗꯨꯝ ꯈꯪꯕ ꯉꯝꯈꯤ꯫ ꯑꯣ, ꯃꯁꯤꯗꯤ ꯃꯤ ꯅꯠꯇ꯭ꯔꯦ, ꯑꯩꯁꯦ ꯀꯔꯤꯅꯣꯃ ꯊꯦꯡꯅꯔꯝꯒꯗꯕ ꯈꯖꯤꯛꯇ ꯉꯥꯏꯗꯅ ꯍꯥꯏꯗꯅ ꯃꯥꯁꯦ ꯃꯌꯨꯝꯗ ꯃꯥꯁꯦ ꯍꯥꯊꯨ ꯍꯥꯊꯨ ꯍꯜꯂꯛꯑꯝꯃꯤ꯫ ꯀꯩꯁꯨ ꯑꯍꯦꯟꯕ ꯈꯨꯗꯣꯡꯊꯤꯕꯗꯤ ꯇꯥꯈꯤꯗꯦ ꯅꯨꯄꯥꯗꯨ꯫ ꯇꯧꯕꯇꯕꯨ ꯃꯥꯗ ꯅꯠꯇꯅ ꯄꯥꯠ ꯑꯗꯣꯝꯗ ꯀꯨꯝꯃꯕ ꯃꯤꯁꯤ ꯑꯗꯨꯃꯥꯏꯅ ꯅꯨꯄꯤꯗꯣ ꯊꯦꯡꯅ ꯊꯦꯡꯅ ꯒ꯭ꯌꯥꯟ ꯃꯥꯡꯕ, ꯁꯤꯕ ꯅꯥꯕꯁꯦ ꯁꯨꯝ ꯇꯧꯔꯛꯏ꯫ ꯑꯗꯨꯒ ꯃꯗꯨꯗ ꯅꯨꯄꯤꯗꯣ ꯊꯦꯡꯅꯗ꯭ꯔꯤꯉꯩ ꯃꯃꯥꯡꯗ ꯅꯨꯄꯥ ꯑꯃꯅ ꯅꯨꯄꯤꯗꯣ ꯊꯦꯡꯅꯗ꯭ꯔꯤꯉꯩ ꯇꯨꯡꯂꯣꯝꯗꯒꯤ ꯂꯤꯆꯩꯅ ꯀꯜꯂꯛꯄꯗꯧꯅ ꯍꯨꯏꯆꯦꯠ ꯍꯨꯏꯆꯦꯠ ꯃꯈꯣꯟ ꯊꯣꯛꯅ ꯇꯧꯔꯛꯑꯒꯗꯤ ꯅꯨꯃꯤꯠꯇꯨꯒꯤ ꯑꯣꯏꯅ ꯅꯨꯄꯥ ꯅꯨꯄꯤꯗꯨ ꯈꯨꯗꯣꯡꯊꯤꯕ ꯀꯔꯤꯁꯨ ꯇꯧꯗꯦ꯫ ꯑꯗꯨꯅ ꯃꯐꯝꯁꯤ ꯍꯧꯖꯤꯛꯐꯥꯎ ꯃꯤ ꯆꯪꯕ ꯀꯤꯅꯔꯤ꯫ ꯃꯔꯨꯑꯣꯏꯅ ꯑꯕꯣꯛꯀꯤ ꯏꯟꯆꯤꯡꯐꯝ ꯃꯄꯥ ꯑꯁꯥꯏꯗꯅꯤ ꯇꯧꯔꯤꯁꯤ꯫ ꯃꯐꯝ ꯑꯗꯥꯏꯗꯣ ꯂꯥꯏꯔꯝ ꯇꯤꯜꯂꯝ ꯌꯥꯝꯅ ꯀꯟꯕ ꯖꯒꯥ ꯑꯣꯏꯅꯁꯨ ꯇꯧꯏ꯫ ꯑꯕꯣꯛꯁꯨ ꯑꯗꯨꯗꯅꯤ ꯊꯋꯥꯏ ꯃꯥꯡꯈ꯭ꯔꯤꯗꯣ꯫ ꯃꯌꯥꯝ, ꯑꯍꯥꯟꯕꯒꯤ ꯋꯥꯔꯤꯁꯤ ꯃꯇꯥꯡ ꯑꯁꯥꯏꯗ ꯂꯣꯏꯖꯔꯦ꯫ ꯑꯅꯤꯁꯨꯕ ꯋꯥꯔꯤꯁꯤꯃꯨꯛ ꯃꯌꯥꯝꯗ ꯈꯨꯗꯣꯟ ꯇꯝꯖꯔꯤ꯫ ꯑꯩꯒꯤ ꯃꯤꯡꯁꯦ ꯂꯦꯝ ꯀꯧꯏ꯫ ꯋꯥꯔꯤꯁꯦ ꯑꯩꯈꯣꯏꯅ ꯊꯣꯡꯈꯣꯡ ꯑꯃꯒꯤ ꯃꯌꯥꯗ ꯊꯕꯛ ꯁꯨꯕ ꯆꯠꯂꯤꯉꯩ ꯊꯦꯡꯅꯔꯛꯀꯗꯕ ꯋꯥꯔꯤꯅꯤ꯫ ꯊꯕꯛ ꯑꯁꯤꯁꯨ ꯌꯥꯝꯅ ꯆꯥꯎꯕ ꯊꯕꯛ ꯅꯠꯇꯦ ꯑꯩꯈꯣꯏꯅ ꯆꯠꯂꯤꯁꯤ꯫ ꯌꯨꯝ ꯑꯃ ꯂꯣꯏꯁꯤꯟꯕ ꯆꯠꯄꯅꯤ꯫ ꯊꯣꯡꯈꯣꯡ ꯑꯃꯒꯤ ꯃꯌꯥꯗ ꯂꯩꯕ ꯌꯨꯝ ꯏꯪꯈꯣꯜ ꯑꯣꯏꯗꯣꯔꯤꯅꯤ꯫ ꯑꯩꯈꯣꯏ ꯀꯥꯡꯕꯨꯁꯦ ꯊꯕꯛꯇꯤ ꯀꯌꯥ ꯑꯆꯧꯕ ꯐꯪꯗꯦ꯫ ꯃꯤꯅ ꯁꯥꯕ ꯂꯣꯏꯁꯤꯜꯂꯝꯃꯒ ꯄ꯭ꯂꯁꯇꯔꯒꯨꯝꯕ, ꯁꯨꯃꯥꯡ ꯊꯦꯂꯣꯡꯒꯨꯝꯕ ꯐ꯭ꯂꯣꯔꯤꯡ ꯇꯧꯕ ꯆꯠꯄ, ꯃꯁꯤꯒꯨꯝꯕ ꯉꯥꯛꯇꯅꯤ ꯑꯩꯈꯣꯏꯅ ꯆꯠꯂꯤꯁꯤ꯫ ꯑꯗꯨꯒ ꯀꯌꯥ ꯍꯩꯕꯁꯨ ꯑꯣꯏꯗꯦ ꯑꯩꯈꯣꯏ ꯀꯥꯡꯕꯨꯁꯤ꯫ ꯃꯔꯝꯗꯤ ꯑꯩꯈꯣꯏꯁꯦ ꯊꯥꯏꯅꯗꯒꯤ ꯊꯕꯛ ꯁꯨꯔꯛꯑꯕ ꯃꯤ ꯑꯃꯠꯇ ꯅꯠꯇꯦ꯫ ꯅꯨꯄꯤ ꯂꯣꯏꯅ ꯊꯤꯖꯤꯟꯅꯔꯕ ꯃꯇꯨꯡ ꯊꯕꯛ ꯁꯨꯕ ꯆꯠꯂꯁꯤ ꯍꯥꯏꯗꯅ ꯄꯨꯂꯞ ꯍꯧꯅꯔꯒ ꯆꯠꯄ ꯀꯥꯡꯕꯨ ꯉꯥꯛꯇꯅꯤ꯫ ꯃꯐꯝ ꯑꯗꯨꯗ ꯑꯩꯈꯣꯏꯅ ꯑꯍꯥꯟꯕ ꯊꯨꯡꯂꯕ ꯃꯤꯀꯨꯞ ꯑꯗꯨꯗ ꯌꯨꯝ ꯏꯪꯈꯣꯜ ꯑꯗꯨ ꯏꯆꯤꯛ ꯍꯦꯛ ꯆꯤꯛꯏ꯫ ꯑꯗꯨꯗꯒꯤ ꯈꯔ ꯆꯠꯂꯒꯕꯨꯗꯤ ꯌꯨꯝꯕꯨꯗꯤ ꯑꯗꯨꯝ ꯈꯔ ꯀꯨꯡꯅ ꯇꯥꯏ꯫ ꯇꯧꯕꯇꯕꯨ ꯃꯐꯝ ꯑꯗꯨꯋꯥꯏꯗꯗꯤ ꯃꯤꯁꯦ ꯂꯟꯅ ꯂꯟꯅ ꯇꯥꯏ꯫ ꯑꯩꯈꯣꯏ ꯃꯁꯦꯟꯁꯨ ꯑꯁꯨꯝꯅ ꯍꯥꯏꯅꯩ, "ꯑꯁ, ꯍꯟꯗꯛꯇꯤ ꯄꯩꯁꯥ ꯌꯥꯝꯅ ꯆꯤꯜꯂꯤ, ꯃꯇꯝ ꯌꯥꯝꯅ ꯆꯪꯍꯜꯂꯒꯨꯝꯁꯤ꯫ ꯅꯣꯡ ꯅꯤꯅꯤꯗ ꯊꯨꯅ ꯂꯣꯏꯁꯤꯜꯂꯁꯤ, ꯑꯗꯨꯒ ꯄꯩꯁꯥꯗꯨ ꯁꯠ ꯂꯥꯎꯅ ꯂꯧꯊꯣꯛꯁꯤ" ꯍꯥꯏꯅꯔꯝꯃꯤ꯫ ꯌꯨꯝꯕꯨꯗꯨꯒꯤ ꯁꯣ ꯄꯥꯏꯔꯤꯕ ꯏꯃꯥꯟꯅꯕ ꯑꯃꯅ ꯑꯃꯨꯛ ꯑꯁꯨꯝꯅ ꯈꯨꯝꯃꯛꯏ, "ꯊꯨꯅ ꯂꯣꯏꯕ ꯌꯥꯔꯣꯏ, ꯍꯞꯇꯥ ꯑꯃ ꯈꯔ ꯍꯦꯟꯅ ꯆꯪꯈꯤꯅꯤ꯫ ꯌꯥꯝꯗ꯭ꯔꯕꯗ ꯅꯨꯃꯤꯠ 10ꯅꯤꯃꯨꯛꯇꯤ ꯆꯪꯈꯤꯅꯤ꯫ ꯁꯨꯃꯥꯡꯁꯨ ꯐ꯭ꯂꯣꯔꯤꯡ ꯇꯧꯕꯤꯌꯨ ꯍꯥꯏꯔꯝꯕꯅꯤ꯫ ꯃꯔꯛꯇ ꯄꯩꯁꯥ ꯈꯔ ꯑꯗꯨꯝ ꯂꯧꯔꯒꯁꯨ ꯌꯥꯏ ꯀꯩꯅꯣ" ꯍꯥꯏꯔꯛꯏ꯫ ꯈꯔ ꯑꯃꯅ ꯑꯃꯨꯛ ꯑꯁꯨꯝꯅ ꯍꯥꯏꯅꯔꯛꯏ, "ꯊꯕꯛ ꯁꯨꯕ ꯂꯣꯏꯔꯒ ꯅꯨꯃꯤꯗꯥꯡ ꯅꯨꯃꯤꯗꯥꯡꯁꯤꯗ ꯄꯥꯔꯇꯤ ꯇꯧꯕ ꯌꯥꯅꯤ꯫ ꯃꯤꯁꯨ ꯀꯌꯥ ꯇꯥꯗꯦ ꯑꯁꯥꯏꯁꯤ꯫ ꯌꯨꯝꯗ ꯁꯨꯝ ꯍꯪꯒꯠ ꯍꯟꯗꯥ ꯆꯠꯂꯒ ꯂꯩꯗꯣꯏ ꯁꯔꯨꯛꯁꯤꯗ ꯂꯩꯔꯒ ꯑꯌꯨꯛ ꯅꯨꯡꯊꯤꯜ ꯅꯨꯃꯤꯗꯥꯡ ꯐꯥꯎ ꯌꯥꯎꯅ ꯁꯨꯔꯒꯁꯨ ꯌꯥꯕꯗꯨꯕꯨ" ꯍꯥꯏꯔꯛꯏ꯫ ꯈꯔ ꯑꯃꯅ ꯑꯃꯨꯛ, "ꯉꯝꯃꯣꯏ, ꯉꯝꯃꯣꯏ, ꯃꯤ ꯌꯨꯝꯁꯤꯗ ꯌꯥꯝꯅ ꯅꯩꯔꯨꯕ ꯌꯥꯔꯣꯏ꯫ ꯁꯠ ꯁꯨꯔꯒ ꯁꯠ ꯂꯥꯎꯅ ꯌꯨꯝꯗ ꯍꯟꯈꯤꯁꯤ" ꯍꯥꯏꯔꯛꯏ꯫ ꯅꯨꯃꯤꯠ ꯅꯤꯅꯤ ꯍꯨꯝꯅꯤꯃꯨꯛꯇꯤ ꯑꯩꯈꯣꯏꯁꯤ ꯃꯐꯝ ꯑꯗꯨꯗ ꯀꯔꯤꯁꯨ ꯇꯧꯗꯅ ꯊꯕꯛꯇꯣ ꯄꯥꯏꯔꯝꯃꯤ꯫ ꯑꯗꯨꯕꯨ ꯅꯨꯃꯤꯠꯇꯨꯗꯤ ꯄꯨꯡ 4 ꯈꯔ ꯍꯦꯜꯂꯛꯄ ꯑꯗꯥꯏꯗ ꯑꯩꯈꯣꯏꯁꯦ ꯊꯕꯛꯇꯨ ꯂꯣꯏꯁꯤꯜꯂꯝꯃꯤ꯫ ꯑꯩꯁꯨ ꯅꯨꯃꯤꯠꯇꯨꯗꯤ ꯌꯨꯝꯗꯒꯤ ꯅꯨꯄꯤꯒ ꯈꯠꯅꯔꯒ ꯊꯣꯔꯛꯑꯝꯃꯤ꯫ ꯑꯗꯨꯅ ꯑꯩꯁꯦ ꯌꯨꯁꯨ ꯌꯥꯝꯅ ꯊꯛꯅꯤꯡꯉꯝꯃꯤ꯫ ꯏꯃꯥꯟꯅꯕ ꯑꯃ ꯑꯅꯤꯅꯁꯨ ꯌꯨ ꯊꯛꯈꯤꯁꯤꯔ ꯀꯥꯏꯗꯨꯅ ꯍꯧꯖꯤꯜꯂꯛꯄꯗꯨꯗ ꯑꯩꯅꯁꯨ ꯃꯣꯏꯗ ꯑꯁꯨꯝꯅ ꯍꯥꯏ, "ꯉꯁꯤꯗꯤ ꯀꯔꯤꯅꯣꯃ ꯊꯣꯡꯀꯠꯂꯒ ꯁꯤꯗ ꯂꯦꯛꯊꯣꯛꯈ꯭ꯔꯁꯤꯔꯣ? ꯌꯨꯝꯗꯒ ꯍꯟꯅꯤꯡꯗꯦ, ꯅꯨꯄꯤꯅ ꯃꯔꯣꯜ ꯑꯃ ꯃꯥꯏ ꯁꯅꯥ ꯈꯔ ꯕꯟꯗꯣꯛ ꯊꯝꯈꯤꯕꯗꯨ ꯍꯟꯗꯦ ꯍꯥꯏꯗꯅ ꯏꯁꯧ ꯂꯥꯡꯕꯗ ꯆꯪꯅꯤꯡꯗ꯭ꯔꯦ ꯌꯨꯝꯗ꯫ ꯄꯨꯂꯞ ꯁꯤꯗ ꯂꯩꯔꯁꯤ ꯀꯩꯅꯣ" ꯍꯥꯏꯔꯝꯃꯤ꯫ ꯑꯩꯒꯤ ꯋꯥꯐꯝ ꯑꯗꯨꯗ ꯃꯣꯏ ꯈꯔꯗꯤ, "ꯉꯝꯃꯣꯏ, ꯉꯝꯃꯣꯏ, ꯑꯉꯥꯎ ꯑꯐꯩꯗꯧꯅ ꯑꯩꯈꯣꯏꯗꯤ ꯌꯨꯝꯗ ꯍꯟꯈꯤꯗꯕ ꯌꯥꯔꯣꯏ꯫ ꯅꯣꯏ ꯂꯩꯍꯧꯒꯦ ꯍꯥꯏꯔꯒꯁꯨ ꯂꯩꯍꯧ, ꯑꯩꯈꯣꯏꯗꯤ ꯌꯨꯝꯗ ꯍꯟꯗꯕ ꯌꯥꯔꯣꯏ" ꯍꯥꯏꯅꯔꯛꯏ꯫ ꯏꯃꯥꯟꯅꯕ ꯑꯃꯅ ꯑꯃꯨꯛ ꯑꯩꯉꯣꯟꯗ, "ꯂꯦꯝ, ꯕꯤꯀ꯭ꯔꯝꯖꯤꯠꯇꯒꯤ ꯁꯣꯗꯣ ꯂꯧꯍꯧꯔꯣ꯫ ꯑꯗꯨꯒ ꯅꯪꯅꯦ ꯑꯩꯅꯦ ꯀꯨꯃꯥꯔꯖꯤꯠꯀ ꯑꯩꯈꯣꯏ ꯑꯍꯨꯝ ꯁꯤꯗ ꯉꯁꯤꯗꯤ ꯂꯩꯔꯁꯤ꯫ ꯃꯣꯏ ꯂꯩꯅꯤꯡꯗꯕ ꯀꯥꯡꯕꯨ ꯈꯔ ꯆꯠꯆꯈ꯭ꯔꯁꯅꯨ꯫ ꯅꯣꯡ ꯐꯥꯗꯣꯛ ꯅꯩꯕ ꯌꯥꯏ ꯀꯩꯅꯣ" ꯍꯥꯏꯔꯛꯏ꯫ ꯕꯤꯀ꯭ꯔꯝꯖꯤꯠ ꯍꯥꯏꯔꯤꯕ ꯏꯃꯥꯟꯅꯕ ꯑꯁꯤꯅ ꯌꯨꯝꯗꯨꯒꯤ ꯁꯣꯗꯣ ꯃꯥꯅ ꯄꯥꯏꯕꯅꯤ꯫ ꯌꯨꯝꯕꯨꯗꯨꯅ ꯃꯉꯣꯟꯗ ꯂꯣꯏꯅ ꯁꯤꯟꯅꯕꯅꯤ꯫ ꯑꯩꯅꯁꯨ ꯃꯉꯣꯟꯗ, "ꯏꯇꯥꯎ, ꯁꯣꯗꯣ ꯄꯤꯔꯝꯃꯣ, ꯃꯅꯨꯡꯗ ꯀꯔꯤꯁꯨ ꯂꯩꯇꯕꯁꯤꯕꯨ꯫ ꯄꯣꯠ ꯆꯩ ꯀꯩꯁꯨ ꯃꯥꯡꯍꯜꯂꯣꯏꯁꯦ, ꯃꯥꯡꯉꯁꯨ ꯑꯩꯈꯣꯏ ꯁꯤꯡꯕꯤꯒꯦ꯫ ꯅꯪ ꯁꯣꯗꯣ ꯁꯤꯟꯅꯔꯝꯃꯣ" ꯍꯥꯏꯔꯝꯃꯤ꯫ ꯏꯃꯥꯟꯅꯕ ꯕꯤꯀ꯭ꯔꯝꯖꯤꯠꯅ ꯑꯃꯨꯛ, "ꯑꯁ, ꯅꯣꯏ ꯁꯤꯗꯤꯕ ꯌꯨꯝꯕꯨꯗꯨꯅ ꯈꯪꯉꯗꯤ ꯅꯨꯡꯉꯥꯏꯔꯣꯏꯅꯦ꯫ ꯐꯔꯦꯁꯦ, ꯑꯗꯣ ꯉꯁꯤꯅꯁꯨ ꯁꯨꯃꯥꯏꯅ ꯇꯧꯕꯁꯦ ꯂꯣꯏꯁꯤꯟꯒꯗꯕꯅꯦ꯫ ꯉꯁꯤ ꯈꯛꯇꯤ ꯅꯣꯏ ꯁꯤꯗ ꯂꯩꯍꯧꯔꯣ꯫ ꯑꯗꯨꯒꯅꯦ, ꯄꯣꯠ ꯆꯩ ꯃꯤꯒꯤ ꯀꯥ ꯍꯦꯟꯅ ꯁꯣꯛ ꯊꯦꯡꯕ ꯇꯧꯔꯨꯅꯨ꯫ ꯑꯩꯉꯣꯟꯗ ꯕꯗꯅꯥꯝ ꯆꯥꯅꯤꯀꯣ" ꯍꯥꯏꯗꯅ ꯁꯣꯗꯣ ꯄꯤꯊꯣꯛꯈꯤ꯫ ꯑꯗꯨꯒ ꯃꯣꯏꯗꯤ ꯆꯠꯂꯒꯦ ꯍꯥꯏꯗꯨꯅ ꯃꯣꯏꯗꯤ ꯑꯃꯨꯛ ꯍꯟꯈꯤ꯫ ꯂꯩꯍꯧꯔꯤꯗꯨꯅ ꯑꯩꯒ ꯏꯃꯥꯟꯅꯕ ꯑꯅꯤ ꯑꯃꯒ ꯑꯩꯈꯣꯏ ꯑꯍꯨꯝꯅꯤ꯫ ꯈꯣꯡꯅ ꯑꯩꯈꯣꯏ ꯑꯍꯨꯝꯁꯦ ꯐꯅ ꯁꯥꯡꯅ ꯊꯣꯔꯛꯑꯝꯃꯤ꯫ ꯆꯥꯅꯕ ꯌꯦꯟ ꯌꯨ ꯂꯩꯔꯨꯁꯤ, ꯅꯩꯊꯔꯁꯤ ꯍꯥꯏꯗꯅ꯫ ꯐꯅ ꯁꯥꯡꯅ ꯊꯣꯔꯕ ꯃꯇꯨꯡ ꯌꯦꯟ ꯀꯦꯖꯤ 1 ꯌꯨ ꯈꯔꯒ ꯂꯩꯔꯛꯇꯨꯅ ꯑꯩꯈꯣꯏꯁꯦ ꯌꯨꯝ ꯑꯗꯨꯗ ꯑꯃꯨꯛ ꯍꯜꯂꯛꯑꯝꯃꯤ꯫ ꯃꯝꯁꯨ ꯃꯝꯂꯦ ꯑꯩꯈꯣꯏꯅ ꯁꯤꯜ ꯂꯥꯡꯉꯤꯕꯁꯤꯡꯗꯣ꯫ ꯑꯗꯨꯒ ꯌꯥꯝꯅ ꯅꯨꯡꯉꯥꯏꯕ ꯑꯃꯅ ꯃꯣꯏ ꯑꯗꯨꯒꯤ ꯌꯨꯝ ꯑꯗꯨꯗ ꯊꯣꯡ ꯊꯥꯛꯅꯕ ꯄꯣꯠ ꯆꯩ ꯂꯣꯏꯅ ꯊꯝꯃꯤ꯫ ꯌꯨꯝꯕꯨ ꯑꯗꯨꯁꯨ ꯑꯗꯨꯗ ꯍꯦꯛ ꯍꯦꯛ ꯂꯥꯛꯑꯒ ꯃꯥꯁꯨ ꯅꯩꯕꯖꯥꯠꯅꯤ꯫ ꯆꯥꯛꯇꯤ ꯆꯥꯔꯒꯨꯝꯁꯤ, ꯌꯨ ꯑꯣꯏꯅ ꯏꯟꯁꯥꯡꯗꯨꯒ ꯃꯥꯔꯤꯔꯒ ꯇꯨꯝꯃꯁꯦ ꯍꯥꯏꯗꯅ ꯌꯦꯟꯗꯨꯕꯨꯗꯤ ꯑꯩꯈꯣꯏ ꯑꯍꯨꯝ ꯆꯪꯗꯅ ꯊꯣꯡꯀꯠꯂꯕ ꯃꯇꯨꯡ ꯌꯨꯝ ꯃꯅꯨꯡ ꯑꯗꯨꯗ ꯐꯖꯅ ꯐꯝꯊꯔꯒ ꯑꯩꯈꯣꯏꯁꯦ ꯆꯥꯕꯤ ꯊꯛꯄꯤ ꯅꯩꯊꯕ ꯍꯧꯔꯝꯃꯤ꯫ ꯌꯨꯁꯨ ꯉꯥꯎꯃꯟꯈꯤꯗꯅ ꯑꯩꯈꯣꯏ ꯑꯍꯨꯝꯃꯛ ꯑꯗꯥꯏꯗ ꯀꯃꯥꯏꯅ ꯇꯨꯝꯈꯤꯅꯣꯁꯤ ꯈꯪꯗꯦ, ꯑꯗꯨꯝ ꯇꯨꯝꯊꯈꯤ ꯂꯩꯔꯝꯃꯤ꯫ ꯑꯩꯒꯤ ꯄꯨꯛꯇꯒ ꯏꯃꯥꯟꯅꯕ ꯑꯃꯁꯨ ꯉꯥꯊꯔꯒ ꯃꯥꯁꯨ ꯇꯨꯝꯃꯒ ꯂꯩꯔꯝꯃꯤ꯫ ꯑꯩꯅ ꯃꯤꯀꯞ ꯊꯣꯔꯛꯄꯗ ꯑꯩꯁꯨ ꯃꯤꯀꯞ ꯍꯦꯛ ꯊꯣꯔꯛꯄꯒ ꯑꯩꯒꯤ ꯅꯨꯄꯤꯗꯨ ꯐꯣꯟ ꯇꯧꯔꯛꯑꯝꯕ꯭ꯔꯥ ꯍꯥꯏꯗꯅ ꯐꯣꯟ ꯑꯗꯨ ꯉꯥꯏꯍꯥꯛ ꯍꯥꯡꯇꯣꯛꯑꯒ ꯌꯦꯡꯉꯝꯃꯤ꯫ ꯑꯗꯨꯕꯨ ꯀꯅꯥꯁꯨ ꯇꯧꯔꯛꯑꯝꯗꯦ꯫ ꯄꯨꯡꯁꯨ 12:30 ꯆꯞ ꯆꯥꯅ ꯇꯥꯔꯒ ꯂꯩꯔꯝꯃꯤ꯫ ꯑꯩꯁꯨ ꯃꯗꯨꯗ ꯏꯃꯥꯟꯅꯕ ꯑꯩꯉꯣꯟꯗ ꯉꯥꯊꯔꯒ ꯇꯨꯝꯃꯤꯗꯨꯗ "ꯆꯠꯊꯣꯛꯎꯍꯦ, ꯃꯄꯥꯟ ꯊꯣꯛꯎꯒꯦ" ꯍꯥꯏꯗꯅ ꯑꯩꯁꯦ ꯌꯨꯝꯗꯨꯒꯤ ꯃꯄꯥꯟꯗ ꯊꯣꯔꯛꯏ꯫ ꯑꯗꯨꯒ ꯏꯪꯈꯣꯜ ꯃꯇꯣꯟ ꯑꯗꯥꯏꯗ ꯑꯩꯁꯦ ꯏꯇꯣꯝꯗ ꯏꯆꯤꯛ ꯆꯤꯛꯄ ꯃꯐꯝ ꯑꯗꯨꯗ ꯃꯄꯥꯟꯗ ꯊꯣꯛꯏꯉꯩ, ꯌꯨꯝꯗꯨꯒꯤ ꯍꯦꯛ ꯅꯥꯀꯟ ꯊꯣꯡꯈꯣꯡ ꯃꯄꯥ ꯇꯨꯔꯦꯟ ꯃꯄꯥ ꯋꯥꯔꯛ ꯑꯗꯥꯏꯗ ꯅꯨꯄꯤ ꯑꯃ ꯃꯨꯟꯅ ꯂꯦꯞꯄꯒ ꯑꯩꯉꯣꯟꯗ ꯌꯦꯡꯉꯒ ꯂꯩꯔꯝꯃꯤ꯫ ꯑꯩꯁꯨ ꯃꯤꯠꯁꯤꯅ ꯇꯔꯪ ꯃꯔꯪ, "ꯀꯩꯅꯣꯅꯦ, ꯀꯅꯥꯅꯣꯅꯦ ꯑꯥꯗ ꯂꯦꯞꯄꯤꯕ ꯅꯨꯄꯤꯁꯤꯕꯨ?" ꯍꯥꯏꯗꯅ ꯈꯨꯠꯁꯤꯅ ꯃꯤꯠꯁꯦ ꯁꯨꯔꯨ ꯁꯨꯔꯨ ꯅꯣꯏꯔꯒ ꯑꯃꯨꯛ ꯌꯦꯡꯗ ꯌꯦꯡꯁꯜꯂꯨꯕꯗ ꯅꯨꯄꯤꯗꯣ ꯑꯃꯨꯛ ꯃꯥꯡꯈꯤ꯫ ꯍꯥꯏꯗꯤ ꯑꯗꯥꯏꯗ ꯑꯃꯨꯛ ꯂꯩꯔꯝꯈꯤꯗꯦ꯫ ꯋꯥꯈꯟꯗ ꯑꯩꯁꯨ ꯈꯤꯇꯪ ꯀꯤꯇꯛ ꯇꯧꯕ ꯑꯃ ꯄꯣꯛꯂꯛꯄꯗꯒꯤ ꯄ꯭ꯔꯞ ꯄ꯭ꯔꯞ ꯑꯩꯁꯦ ꯌꯨꯝ ꯃꯅꯨꯡ ꯑꯗꯨꯗ ꯆꯪꯉꯛꯑꯝꯃꯤ꯫ ꯑꯗꯨꯒ ꯏꯃꯥꯟꯅꯕ ꯃꯣꯏ ꯑꯅꯤꯗꯁꯨ ꯍꯧꯗꯣꯛꯑꯝꯃꯤ꯫ "ꯍꯧꯒꯠꯂꯣꯁꯦ ꯅꯕꯥꯅꯤ, ꯑꯃꯨꯛꯇ ꯑꯩ ꯀꯔꯤꯅꯣꯃ ꯊꯦꯡꯅꯔꯛꯑꯦ ꯃꯄꯥꯟꯗ" ꯍꯥꯏꯗꯅ ꯑꯅꯤꯗꯣ ꯇꯨꯝꯃꯤꯗꯣ ꯍꯧꯗꯣꯛꯑꯝꯃꯤ꯫ ꯃꯣꯏ ꯑꯅꯤꯁꯨ ꯌꯨꯗꯣ ꯉꯥꯎꯔꯕꯅꯤꯅ ꯅꯋꯥ ꯂꯧꯗꯦꯍꯦ ꯍꯥꯏꯗꯅ ꯃꯣꯏꯁꯨ ꯍꯧꯒꯠꯇꯕꯤ ꯑꯗꯨꯝ ꯇꯨꯝꯃꯒ ꯂꯩ꯫ ꯑꯩꯁꯨ ꯀꯤꯗꯅ ꯃꯈꯥꯗꯨꯗ ꯀꯩꯁꯨꯝꯁꯨ ꯊꯥꯗꯦ꯫ ꯑꯗꯨꯝ ꯏꯁꯥ ꯈꯛꯇ ꯃꯣꯏ ꯑꯅꯤꯒꯤ ꯃꯊꯛꯇ ꯑꯩꯁꯦ ꯅꯟꯁꯤꯜꯂꯒ ꯇꯨꯝꯃꯝꯃꯤ꯫ ꯌꯨꯝ ꯑꯗꯣ ꯊꯣꯡꯅꯥꯎꯁꯨ ꯂꯣꯏꯅ ꯁꯨꯅ ꯄꯥꯟꯗ꯭ꯔꯤ꯫ ꯑꯗꯨꯅ ꯑꯩꯈꯣꯏꯅ ꯍꯤꯞꯄꯤꯕ ꯀꯥ ꯑꯗꯨꯒꯤ ꯊꯣꯡꯅꯥꯎꯁꯨ ꯄꯥꯟꯗꯦ꯫ ꯅꯨꯡꯁꯤꯠꯀꯥꯁꯦ ꯂꯤꯔꯤ ꯂꯤꯔꯤ ꯑꯗꯨꯝ ꯁꯤꯠꯆꯤꯜꯂꯛꯏ꯫ ꯑꯩꯁꯨ ꯋꯥꯈꯜꯗ ꯀꯩꯅꯣꯅꯦ ꯑꯩꯅ ꯍꯧꯖꯤꯛ ꯊꯦꯡꯅꯔꯛꯈꯤꯕꯗꯨꯕꯣ? ꯁꯨꯝ ꯈꯟꯖꯜꯂꯒꯗꯤ ꯀꯤꯕ ꯁꯨꯝ ꯍꯦꯟꯀꯠꯂꯛꯑꯦ ꯍꯥꯏꯗꯅ ꯑꯩꯁꯦ ꯃꯣꯏ ꯑꯅꯤꯗꯨꯗ ꯉꯥꯊꯔꯒ ꯇꯨꯝꯒꯦꯅ ꯇꯧꯔꯛꯄꯁꯤꯗ, ꯑꯩꯈꯣꯏ ꯀꯥꯒꯤ ꯊꯣꯡꯅꯥꯎ ꯄꯥꯟꯗꯕ ꯊꯣꯡꯅꯥꯎ ꯃꯄꯥꯜ ꯑꯗꯣꯝꯗ ꯅꯨꯄꯤ ꯑꯃ ꯁꯠ ꯂꯥꯎꯅ ꯁꯝꯗꯨꯅ ꯆꯠꯈꯤꯕꯁꯦ ꯑꯩꯅ ꯃꯤꯀꯨꯞꯇꯨꯗ ꯎꯔꯛꯈꯤ꯫ ꯃꯗꯨ ꯑꯃꯨꯛ ꯎꯔꯛꯄꯗꯒꯤ ꯑꯩꯁꯦ, "ꯍꯦ, ꯀꯅꯥꯅꯣ ꯁꯤꯗ ꯀꯅꯥꯅꯣꯃ ꯆꯠꯈ꯭ꯔꯦ? ꯅꯣꯏ ꯑꯅꯤꯁꯨ ꯇꯨꯝꯕꯗꯣ ꯑꯃꯨꯛꯇ ꯍꯧꯒꯠꯂꯣꯗꯅ" ꯍꯥꯏꯗꯅ ꯃꯅꯒꯟꯁꯤꯡꯗꯨꯗ ꯑꯩꯅ ꯀꯤꯟꯅ ꯆꯣꯞ ꯆꯣꯞ ꯊꯤꯟꯗꯨꯅ ꯑꯅꯤꯗꯨ ꯇꯨꯝꯕ ꯍꯧꯗꯣꯛꯑꯝꯃꯤ꯫ ꯃꯣꯏ ꯑꯅꯤꯁꯨ ꯇꯟꯅ ꯇꯟꯅ, "ꯑꯁ, ꯀꯩꯗꯧꯔꯒꯦꯃꯦ? ꯅꯪꯒꯤ ꯀꯥꯔꯟ ꯇꯥꯕꯤꯗꯣ ꯑꯃꯨꯛ ꯍꯧꯔꯛꯑꯕ?" ꯍꯪꯉꯛꯏ꯫ ꯃꯗꯨꯗ ꯑꯩꯅ ꯑꯃꯨꯛ, "ꯀꯥꯔꯟ ꯇꯥꯕ ꯅꯠꯇꯦꯅꯦ, ꯉꯁꯥꯏꯁꯦ ꯀꯔꯤꯅꯣꯃ ꯇꯧꯏꯅꯦ꯫ ꯌꯦꯡꯉꯨꯇꯣ, ꯑꯁꯤꯒꯤ ꯊꯣꯡꯅꯥꯎ ꯃꯄꯥꯟꯗ ꯍꯧꯖꯤꯛꯇꯅꯤ ꯅꯨꯄꯤ ꯑꯃ ꯂꯥꯟꯗꯨꯅ ꯆꯠꯈ꯭ꯔꯤꯕꯗꯣ꯫ ꯑꯩ ꯀꯤꯕꯗ ꯌꯥꯗ꯭ꯔꯦ, ꯅꯣꯏ ꯑꯅꯤꯅ ꯃꯔꯣꯜ ꯑꯃ ꯇꯨꯝꯕ ꯐꯕꯅꯦ, ꯀꯅꯥꯅꯣ ꯑꯃꯨꯛꯇ ꯍꯧꯒꯠꯂꯒ ꯀꯣꯛ ꯊꯤꯟꯗꯣꯛꯑꯒ ꯊꯣꯡꯅꯥꯎ ꯑꯁꯤꯒꯤ ꯋꯥꯡꯃꯗ ꯀꯅꯥ ꯂꯩꯒꯦ ꯑꯃꯨꯛꯇ ꯌꯦꯡꯉꯣ" ꯍꯥꯏꯔꯝꯃꯤ꯫ ꯃꯗꯨꯗ ꯃꯣꯏ ꯑꯅꯤꯗꯨꯁꯨ ꯇꯜꯂꯤ, "ꯅꯪ ꯌꯦꯡꯒꯦꯒ ꯌꯦꯡꯉꯣ, ꯀꯅꯥꯃꯠꯇ ꯑꯣꯏꯔꯝꯃꯣꯏ" ꯍꯥꯏꯔꯛꯏ꯫ ꯑꯩꯁꯨ ꯃꯗꯨꯗ ꯑꯅꯤꯗꯣ ꯉꯥꯡꯅꯕ ꯌꯥꯔꯔꯣꯏ ꯍꯥꯏꯗꯅ ꯑꯩ ꯑꯣꯏꯅ ꯀꯤꯅ ꯀꯤꯅ ꯇꯞꯅ ꯇꯞꯅ ꯍꯧꯒꯠꯂꯒ ꯊꯣꯡꯅꯥꯎ ꯑꯗꯨꯗ ꯀꯣꯛ ꯂꯤꯊꯣꯛꯑꯒ ꯃꯄꯥꯟꯗ ꯀꯅꯥ ꯂꯩꯒꯦ ꯍꯥꯏꯗꯅ ꯌꯦꯡꯒꯦ ꯍꯥꯏꯗꯅ ꯇꯧꯔꯛꯄꯁꯤꯗ ꯅꯨꯄꯤ ꯑꯃ ꯈꯪꯍꯧꯗꯅ ꯊꯣꯡꯅꯥꯎ ꯑꯗꯨꯗ ꯃꯀꯣꯛ ꯈꯛ ꯊꯤꯟꯖꯤꯜꯂꯛꯈꯤ꯫ ꯃꯁꯝ ꯉꯥꯛꯇ, ꯃꯃꯥꯏꯁꯨ ꯎꯒꯦ ꯐꯪꯗꯦ꯫ ꯃꯗꯨꯗꯒꯤ ꯑꯩꯈꯣꯏ ꯑꯍꯨꯝꯁꯨ "ꯑꯣ ꯏꯃꯥ" ꯍꯥꯏꯗꯅ ꯍꯣꯠꯇꯅ ꯑꯩꯈꯣꯏ ꯑꯍꯨꯝꯁꯤ ꯌꯨꯝꯗꯨꯒꯤ ꯑꯇꯣꯞꯄ ꯀꯥ ꯑꯃꯗ ꯆꯦꯟꯁꯤꯜꯂꯛꯑꯝꯃꯤ꯫ ꯑꯗꯨꯒ ꯆꯞ ꯆꯞ ꯌꯨꯡꯅ ꯑꯩꯈꯣꯏꯁꯤ ꯂꯩꯔꯝꯃꯤ꯫ ꯑꯅꯤꯗꯨꯁꯨ ꯀꯤꯃꯟꯗꯅ ꯃꯄꯥꯟ ꯊꯣꯛꯆꯟꯕ ꯐꯥꯎ ꯌꯥꯎꯔꯝꯃꯤ꯫ ꯑꯩꯁꯨ ꯀꯤꯕꯗꯣ ꯈꯔ ꯐꯅꯕ ꯍꯥꯏꯗꯅ ꯑꯩꯒꯤ ꯄꯤꯈꯥꯎꯗ ꯃꯥꯔꯨꯕꯗ ꯃꯇꯥꯡ ꯆꯥꯅ ꯆꯨꯔꯨꯞꯁꯨ ꯃꯩꯈꯦꯠꯁꯨ ꯄꯨꯟꯅ ꯌꯥꯎꯔꯒ ꯂꯩꯔꯝꯃꯤ꯫ ꯃꯗꯨ ꯂꯧꯊꯣꯛꯑꯒ ꯑꯩꯅ ꯃꯩꯈꯦꯠꯇꯣ ꯈꯦꯠꯂꯒ ꯆꯨꯔꯨꯞ ꯃꯆꯩ ꯑꯃ ꯆꯝꯈꯠꯄꯗ ꯑꯩꯈꯣꯏ ꯑꯍꯨꯝꯁꯦ ꯏꯁꯥꯗ ꯀꯤꯔꯝꯕꯁꯤꯡꯗꯣ ꯈꯔ ꯐꯕꯗꯧꯅ ꯇꯧꯔꯝꯃꯤ꯫ ꯑꯗꯨꯕꯨ ꯃꯗꯨꯅꯁꯨ ꯂꯣꯏꯕ ꯅꯠꯇ꯭ꯔꯤ, ꯍꯥꯟꯅ ꯑꯩꯈꯣꯏꯅ ꯇꯨꯝꯃꯝꯕ ꯀꯥ ꯑꯗꯨꯗꯒꯤ ꯅꯨꯄꯤ ꯑꯃ ꯏꯁꯩ ꯉꯪꯕꯁꯨ ꯅꯠꯇꯦ, ꯃꯥꯏꯗꯨ ꯀꯩꯅꯣꯝꯃ ꯑꯩꯈꯣꯏꯒꯤ ꯂꯥꯏ ꯁꯣꯟꯕꯗꯧꯅ ꯃꯨꯔꯨꯡ ꯃꯨꯔꯨꯡ ꯉꯪꯕ ꯃꯈꯣꯟꯁꯤ ꯑꯃꯨꯛ ꯇꯥꯔꯛꯏ꯫ ꯑꯩꯈꯣꯏ ꯑꯍꯨꯝꯁꯦ ꯑꯃꯨꯛ ꯀꯤꯕꯁꯦ ꯁꯨꯝ ꯁꯨꯝ ꯍꯦꯟꯖꯜꯂꯛꯄꯗꯒꯤ ꯑꯩꯅ ꯏꯃꯥꯟꯅꯕ ꯊꯕꯛ ꯁꯨꯃꯤꯟꯅꯕ ꯃꯌꯨꯝꯗ ꯍꯟꯈꯤꯕ ꯃꯣꯏꯗ ꯐꯣꯟꯁꯤ ꯑꯃꯨꯛ ꯇꯧꯁꯤꯜꯂꯛꯑꯝꯃꯤ꯫ ꯃꯣꯏꯁꯨ ꯑꯍꯤꯡ ꯑꯣꯏꯕꯅꯤꯅ ꯀꯅꯥꯃꯠꯇ ꯄꯥꯏꯔꯛꯇꯦ꯫ ꯆꯤꯟ ꯊꯤꯗꯨꯅ ꯑꯩꯁꯨ ꯍꯟꯖꯟ ꯍꯟꯖꯟ ꯐꯣꯟ ꯑꯗꯨ ꯇꯧꯔꯛꯑꯝꯃꯤ꯫ ꯑꯗꯨꯕꯨ ꯎꯄꯥꯏ ꯂꯩꯈꯤꯗꯦ, ꯃꯣꯏꯗꯤ ꯐꯣꯟ ꯑꯗꯨ ꯄꯥꯏꯈꯠꯂꯛꯈꯤꯗ꯭ꯔꯦ ꯑꯗꯨꯝ꯫ ꯑꯀꯣꯟꯕꯗ ꯑꯩꯈꯣꯏ ꯑꯍꯨꯝꯁꯦ ꯑꯁꯨꯝꯅ ꯍꯥꯏꯅꯩ, "ꯍꯧꯖꯤꯛ ꯑꯩꯈꯣꯏ ꯑꯍꯨꯝꯁꯦ ꯃꯄꯥꯟꯗ ꯆꯦꯟꯊꯣꯛꯈ꯭ꯔꯁꯤꯔꯥ, ꯑꯗꯨꯒ ꯑꯗꯨꯝ ꯌꯨꯝ ꯌꯧꯗ꯭ꯔꯤꯐꯥꯎ ꯈꯣꯡꯅ ꯆꯦꯟꯈ꯭ꯔꯁꯤꯔꯣ?" ꯍꯥꯏꯅꯔꯝꯃꯤ꯫ ꯇꯧꯕꯇꯕꯨ ꯃꯗꯨꯁꯨ ꯑꯣꯏꯕ ꯌꯥꯕ ꯅꯠꯇꯦ, ꯍꯥꯏꯗꯤ ꯂꯝꯁꯦ ꯐꯅ ꯇꯥꯝꯅꯔꯤ ꯃꯐꯝ ꯑꯗꯨꯒ ꯌꯨꯝꯒꯗꯤ꯫ ꯑꯗꯨꯅ ꯀꯤꯗꯅ ꯑꯩꯈꯣꯏ ꯑꯍꯨꯝꯁꯦ ꯇꯥꯁꯟꯅꯔꯒ ꯂꯩꯔꯝꯃꯤ꯫ ꯇꯟꯖꯥ ꯑꯗꯨꯗ ꯀꯥ ꯈꯨꯗꯤꯡ ꯈꯨꯗꯨꯝꯅ ꯗꯨꯛ ꯗꯨꯛ ꯁꯨꯕꯗꯧꯅ ꯃꯈꯣꯟꯁꯦ ꯑꯃꯨꯛ ꯇꯥꯕ ꯍꯧꯔꯛꯏ꯫ ꯑꯩꯁꯨ ꯀꯤꯕꯗ ꯌꯨꯝꯒꯤ ꯃꯤꯒ ꯃꯤꯠꯁꯤꯗ ꯂꯣꯏꯅ ꯅꯤꯡꯁꯤꯡꯉꯛꯏ꯫ ꯀꯤꯕꯁꯦ ꯐꯥꯊꯕ ꯉꯝꯃꯛꯇꯕꯗꯒꯤ ꯑꯩꯈꯣꯏ ꯑꯍꯨꯝꯁꯦ ꯄꯨꯟꯅ ꯀꯥ ꯃꯅꯨꯡ ꯑꯗꯨꯗ ꯂꯩꯖꯕꯤ ꯊꯥꯗꯅ ꯂꯥꯎꯔꯝꯃꯤ, "ꯀꯅꯥ ꯀꯅꯥ ꯂꯩꯒꯦ? ꯑꯩꯈꯣꯏ ꯑꯃꯨꯛꯇ ꯀꯟꯕꯤꯌꯨ, ꯀꯟꯕꯤꯌꯨ" ꯍꯥꯏꯗꯅ꯫ ꯌꯨꯝꯁꯨ ꯀꯌꯥ ꯂꯩꯇꯕꯅꯤꯅ ꯑꯗꯨꯁꯨ ꯀꯅꯥꯃꯠꯇ ꯇꯥꯕꯤꯔꯝꯗꯦ꯫ ꯂꯥꯎꯕ ꯌꯥꯕ ꯂꯥꯎꯔꯁꯨ ꯀꯅꯥꯅꯁꯨ ꯇꯥꯗꯕꯗꯒꯤ ꯑꯩꯈꯣꯏꯁꯦ ꯂꯥꯎꯕ ꯋꯥꯗꯅ ꯉꯥꯏꯍꯥꯛ ꯉꯥꯏꯍꯥꯛ ꯑꯃꯨꯛ ꯇꯨꯃꯤꯟ ꯇꯨꯃꯤꯟ ꯂꯩ꯫ ꯑꯗꯨꯃꯥꯏꯅ ꯂꯩꯔꯤꯉꯩ ꯑꯩꯈꯣꯏꯒꯤ ꯀꯥꯗꯨꯒꯤ ꯃꯄꯥꯟꯂꯣꯝꯗ ꯅꯨꯄꯤꯁꯤ ꯃꯅꯤꯡ ꯍꯜꯂꯒ ꯀꯥ ꯑꯃꯗ ꯁꯠ ꯂꯥꯎꯅ ꯆꯪꯈꯤꯕꯁꯤ ꯑꯃꯨꯛ ꯑꯩꯈꯣꯏ ꯑꯍꯨꯝꯅ ꯑꯃꯨꯛ ꯎꯔꯛꯈꯤ꯫ ꯃꯗꯨꯗꯒꯤ ꯍꯟꯗꯛꯇꯤ ꯑꯩꯈꯣꯏ ꯑꯍꯨꯝꯁꯨ ꯊꯋꯥꯏꯗꯗꯤ ꯍꯤꯡꯍꯧꯔꯒꯗꯤ ꯍꯥꯏꯗꯅ ꯌꯨꯝ ꯃꯅꯨꯡ ꯑꯗꯨꯗꯒꯤ ꯍꯣꯠꯇꯅ ꯃꯥꯒꯤ ꯃꯥꯒꯤ ꯊꯣꯛꯄ ꯑꯩꯈꯣꯏꯁꯦ ꯃꯄꯥꯟꯗ ꯆꯦꯟꯊꯣꯛꯅꯔꯛꯏ꯫ ꯑꯗꯨꯒ ꯊꯣꯡ ꯑꯗꯨ ꯂꯥꯟꯗꯨꯅ ꯆꯦꯜꯂꯛꯄꯁꯤꯗ ꯉꯁꯥꯏ ꯌꯨꯝ ꯃꯅꯨꯡꯗ ꯂꯩꯍꯧꯕ ꯅꯨꯄꯤꯗꯨ ꯊꯣꯡ ꯃꯌꯥꯏ ꯆꯜꯂꯛꯄꯗ ꯃꯥꯁꯦ ꯑꯃꯨꯛ ꯂꯦꯞꯄꯒ ꯂꯩꯔꯝꯃꯤ꯫ ꯃꯗꯨ ꯑꯃꯨꯛ ꯊꯦꯡꯅꯔꯛꯄꯗꯒꯤ ꯑꯩꯈꯣꯏ ꯑꯍꯨꯝ ꯇꯨꯡ ꯍꯟꯗꯨꯅ ꯑꯃꯨꯛ ꯑꯩꯈꯣꯏꯁꯦ ꯃꯣꯏ ꯑꯗꯥꯏꯗ ꯀꯣꯏꯆꯦꯟ ꯆꯦꯜꯂꯝꯃꯤ꯫ ꯀꯣꯟꯅꯊꯪꯗ ꯌꯨꯝ ꯃꯟꯇꯛ ꯇꯧꯕ ꯑꯃ ꯑꯗꯨꯁꯨ ꯑꯗꯥꯏꯗ ꯅꯥꯏꯇꯣꯝ ꯇꯥꯔꯝꯕꯗꯒꯤ ꯌꯨꯝ ꯑꯗꯨꯗ ꯑꯩꯈꯣꯏ ꯑꯍꯨꯝꯁꯦ ꯆꯦꯟꯁꯜꯂꯝꯃꯤ꯫ ꯑꯗꯨꯒ ꯃꯤ ꯑꯃꯠꯇ ꯊꯣꯛꯄꯤꯔꯣ ꯍꯥꯏꯗꯅ ꯃꯄꯥꯟꯗꯒꯤ ꯑꯩꯈꯣꯏꯅ ꯀꯧꯊꯣꯛꯑꯝꯃꯤ꯫ ꯐꯅ ꯀꯨꯏ ꯐꯥꯎꯗꯤ ꯀꯅꯥꯁꯨ ꯊꯣꯔꯛꯇꯦ꯫ ꯌꯨꯝ ꯑꯗꯨꯗꯒꯤ ꯃꯣꯏꯁꯨ ꯑꯍꯤꯡꯒ ꯑꯣꯏꯔꯦ ꯀꯧꯊꯣꯔꯛꯄꯗꯨꯗ ꯀꯤꯔꯕ ꯈꯪꯗꯦ꯫ ꯑꯗꯨ ꯑꯣꯏꯔꯒꯁꯨ ꯑꯩꯈꯣꯏ ꯑꯍꯨꯝꯁꯦ ꯌꯨꯝ ꯑꯗꯨꯒꯤ ꯁꯨꯃꯥꯡꯗ ꯐꯅ ꯀꯨꯏꯔ ꯐꯥꯎ ꯂꯦꯞꯄꯒ ꯂꯩ꯫ ꯉꯥꯏꯍꯥꯛꯀꯤ ꯃꯇꯨꯡ ꯌꯨꯝꯗꯣ ꯊꯣꯡ ꯍꯥꯡꯗꯣꯔꯛꯄ ꯃꯈꯣꯜ ꯑꯃ ꯇꯥꯔꯛꯏ꯫ ꯑꯗꯨꯒ ꯊꯣꯡ ꯑꯗꯨ ꯍꯥꯡꯗꯣꯔꯛꯇꯨꯅ ꯑꯍꯜ ꯑꯃ ꯊꯣꯔꯛꯏ꯫ ꯑꯍꯜ ꯑꯗꯨ ꯊꯣꯔꯛꯄꯗ ꯑꯩꯈꯣꯏ ꯑꯍꯨꯝꯁꯦ ꯌꯥꯝꯅ ꯍꯔꯥꯎꯔꯝꯃꯤ꯫ ꯑꯍꯜ ꯑꯗꯨꯅꯁꯨ "ꯀꯅꯥꯅꯣ ꯅꯣꯏꯕꯨ?" ꯍꯪꯉꯛꯏ꯫ ꯃꯗꯨꯗ ꯑꯩꯈꯣꯏ ꯑꯍꯨꯝꯅꯁꯨ ꯑꯗꯨꯝ ꯁꯦꯡꯅ ꯋꯥꯔꯤꯗꯣ ꯑꯍꯜ ꯑꯗꯨꯗ ꯇꯝꯗꯨꯅ ꯈꯪꯍꯜꯂꯝꯃꯤ꯫ ꯃꯇꯝ ꯑꯗꯨꯗ ꯑꯩꯈꯣꯏꯒꯤ ꯋꯥꯔꯤꯗꯨ ꯇꯥꯔꯕ ꯃꯇꯨꯡ ꯑꯍꯜ ꯑꯗꯨ ꯅꯣꯛꯐꯤ ꯅꯣꯛꯐꯤ ꯇꯧꯅ ꯁꯨꯝꯅ ꯍꯥꯏꯔꯛꯏ, "ꯏꯍꯦ, ꯑꯣꯟꯊꯣꯛꯄꯅꯤꯗ, ꯑꯗꯣ ꯅꯣꯏꯕꯨ ꯉꯁꯤꯗꯤ ꯑꯩꯒꯤꯁꯤꯗ ꯂꯩꯔꯒꯦꯔꯣ?" ꯍꯪꯉꯛꯏ꯫ ꯑꯩꯅ ꯑꯃꯨꯛ, "ꯍꯣꯏ ꯄꯥꯕꯨꯡ, ꯑꯩꯈꯣꯏ ꯑꯍꯨꯝ ꯉꯁꯤꯗꯤ ꯄꯥꯕꯨꯡꯒꯤꯁꯤꯗ ꯂꯩꯖꯔꯒꯦ꯫ ꯅꯣꯡ ꯍꯦꯛ ꯉꯥꯟꯕꯒ ꯑꯩꯈꯣꯏ ꯑꯍꯨꯝ ꯑꯗꯨꯝ ꯆꯠꯆꯈꯤꯒꯦ꯫ ꯑꯩꯈꯣꯏꯁꯦ ꯀꯤꯗꯅ ꯇꯧꯕꯅꯦ" ꯍꯥꯏꯔꯝꯃꯤ꯫ ꯑꯍꯜ ꯑꯗꯨꯅ ꯑꯃꯨꯛ, "ꯑꯣ, ꯐꯔꯦ ꯐꯔꯦ, ꯑꯗꯨꯗꯤ꯫ ꯑꯗꯣ ꯅꯣꯏ ꯑꯍꯨꯝ ꯃꯥꯡꯒꯣꯟꯗ ꯑꯣꯏꯅ ꯇꯨꯝꯃꯨꯀꯣ" ꯍꯥꯏꯗꯅ ꯐꯛ ꯑꯅꯤꯈꯛ ꯄꯨꯊꯣꯛꯄꯤꯔꯛꯏ꯫ ꯑꯗꯨꯒ ꯑꯩꯈꯣꯏꯁꯦ ꯑꯍꯜ ꯑꯗꯨꯒꯤ ꯌꯨꯝꯒꯤ ꯃꯥꯡꯒꯣꯜ ꯑꯗꯨꯗ ꯐꯝꯗꯨꯅ ꯂꯩꯔꯝꯃꯤ꯫ ꯑꯍꯜ ꯑꯗꯨꯁꯨ ꯑꯃꯨꯛꯇꯪ ꯊꯣꯔꯛꯑꯝꯕꯗꯒꯤ ꯁꯨꯡꯊꯣꯛ ꯍꯦꯛ ꯊꯣꯔꯛꯇꯦ꯫ ꯑꯗꯨꯒ ꯌꯨꯝ ꯑꯗꯨꯗ ꯃꯥ ꯃꯇꯣꯝꯗ ꯂꯩꯕꯗꯧꯅꯁꯨ ꯇꯧꯏ꯫ ꯃꯤ ꯑꯇꯩ ꯂꯩꯕꯒꯤ ꯃꯈꯣꯟ ꯃꯋꯥ ꯑꯃꯠꯇ ꯇꯥꯗꯦ꯫ ꯅꯣꯡꯉꯥꯜꯂꯝꯗꯥꯏ ꯃꯇꯝ ꯑꯗꯨꯗ ꯊꯕꯛ ꯁꯨꯃꯤꯟꯅꯕ ꯏꯃꯥꯟꯅꯕꯁꯤꯡ ꯑꯗꯨ ꯃꯣꯏꯁꯦ ꯑꯩꯅ ꯑꯍꯤꯡꯗ ꯐꯣꯟ ꯇꯧꯔꯨꯕꯗꯨꯗ ꯅꯣꯡꯉꯥꯜꯂꯝꯗꯥꯏꯗꯨꯗ ꯃꯔꯤ ꯃꯔꯤ ꯐꯣꯟ ꯇꯧꯔꯛꯏ꯫ ꯑꯩꯅꯁꯨ ꯃꯣꯏꯁꯤꯡ ꯑꯗꯨ ꯆꯤꯟ ꯊꯤꯗꯨꯅ ꯊꯤꯅ ꯉꯥꯡꯉꯝꯃꯤ꯫ ꯐꯣꯟ ꯇꯧꯕꯗ ꯇꯥꯟꯅ ꯇꯥꯟꯅ ꯄꯥꯏꯁꯤꯟꯅꯗꯕ ꯅꯣꯏ ꯑꯩꯈꯣꯏ ꯁꯤꯗꯧꯔꯦ ꯍꯥꯏꯔꯒꯁꯨ ꯅꯣꯏ ꯄꯥꯏꯔꯛꯑꯔꯣꯏꯅꯦ ꯍꯥꯏꯗꯨꯅ ꯉꯥꯡꯉꯝꯃꯤ꯫ ꯃꯗꯨꯗ ꯃꯣꯏ ꯑꯇꯩꯁꯤꯡꯗꯨꯁꯨ ꯑꯩꯈꯣꯏꯒꯤ ꯋꯥꯐꯝ ꯑꯗꯨꯗ ꯀꯌꯥ ꯏꯊꯥ ꯊꯥꯖꯗꯕꯒꯤ ꯃꯑꯣꯡꯗ ꯑꯌꯨꯛ ꯑꯉꯟꯕꯗꯨꯗ ꯃꯣꯏꯁꯤꯡꯗꯣ ꯑꯩꯈꯣꯏꯁꯦ ꯂꯧꯕ ꯂꯥꯛꯑꯝꯃꯤ꯫ ꯑꯗꯨꯒ ꯃꯣꯏꯅꯁꯨ ꯌꯨꯝ ꯑꯗꯨꯗ ꯆꯪꯉꯨꯁꯤ ꯑꯗꯨꯒ ꯌꯦꯡꯉꯨꯁꯤ ꯍꯥꯏꯔꯛꯏ꯫ ꯇꯧꯕꯇꯕꯨ ꯑꯩꯈꯣꯏ ꯑꯍꯨꯝꯗꯤ ꯀꯤꯗꯅ ꯌꯥꯔꯝꯗꯦ꯫ ꯑꯍꯜ ꯑꯗꯨꯅꯁꯨ ꯃꯨꯟꯅ ꯑꯩꯈꯣꯏꯁꯦ ꯃꯥꯒꯤ ꯃꯌꯨꯝ ꯑꯗꯨꯗꯒꯤ ꯂꯥꯞꯇꯛꯅ ꯌꯦꯡꯗꯨꯅ ꯂꯩꯔꯝꯃꯤ꯫ ꯃꯗꯨꯗ ꯑꯩꯅ "ꯄꯥꯕꯨꯡ, ꯑꯩꯈꯣꯏ ꯆꯠꯂꯒꯦ" ꯍꯥꯏꯔꯨꯕꯗ ꯑꯍꯜ ꯑꯗꯨ ꯋꯥ ꯑꯃꯠꯇ ꯉꯥꯡꯉꯝꯗꯅ ꯌꯨꯝ ꯃꯅꯨꯡ ꯑꯗꯨꯗ ꯇꯨꯃꯤꯟꯅ ꯆꯪꯈꯤ꯫ ꯑꯩꯅꯁꯨ ꯃꯗꯨꯗ "ꯀꯩꯅꯣꯅꯦ, ꯑꯍꯟꯁꯤꯁꯨ ꯀꯩꯅꯣꯝꯅꯦ꯫ ꯃꯣꯏ ꯉꯁꯥꯏꯒꯤ ꯃꯤꯁꯤꯡꯁꯤ ꯃꯤꯗꯥ ꯑꯃꯅꯤ꯫ ꯂꯝꯗꯥ ꯑꯁꯤꯒ ꯌꯥꯔꯦ, ꯑꯗꯣ ꯅꯣꯏ ꯈꯔ ꯊꯕꯛꯇꯨ ꯁꯨꯔꯨꯔꯣ꯫ ꯒꯥꯔꯤ ꯑꯃ ꯄꯤꯔꯛꯑꯣ, ꯑꯩꯈꯣꯏ ꯌꯨꯝꯗ ꯍꯜꯂꯒꯦ꯫ ꯑꯍꯤꯡꯗ ꯂꯥꯎꯕ ꯈꯣꯡꯕ ꯇꯧꯕꯗꯨꯗ ꯑꯩꯈꯣꯏꯁꯦ ꯑꯃꯠꯇ ꯇꯨꯝꯗ꯭ꯔꯦ꯫ ꯋꯥꯔꯦ, ꯍꯣꯔꯦꯟ ꯅꯨꯃꯤꯗꯥꯡ ꯋꯥꯏꯔꯝ ꯑꯃꯨꯛ ꯅꯣꯏ ꯂꯧꯕ ꯂꯥꯛꯄꯤꯔꯒꯦ" ꯍꯥꯏꯗꯅ ꯃꯣꯏꯗꯒꯤ ꯒꯥꯔꯤ ꯑꯃ ꯂꯧꯔꯒ ꯑꯩꯈꯣꯏ ꯑꯍꯨꯝ ꯇꯣꯡꯗꯨꯅ ꯑꯩꯈꯣꯏ ꯑꯍꯨꯝꯗꯤ ꯌꯨꯝꯗ ꯍꯜꯂꯛꯑꯝꯃꯤ꯫ ꯌꯨꯝ ꯍꯦꯛ ꯌꯧꯕꯒ ꯑꯩꯁꯨ ꯋꯥꯈꯜꯁꯦ ꯅꯦꯅꯥ ꯇꯥꯔꯛꯑꯝꯃꯤ꯫ ꯑꯩꯒꯤ ꯅꯨꯄꯤꯁꯨ ꯑꯩꯁꯦ ꯑꯍꯤꯡ ꯆꯨꯞꯄ ꯑꯃ ꯍꯜꯂꯛꯇ꯭ꯔꯤꯕꯗꯨ ꯀꯩꯗꯧꯕ ꯌꯥꯎꯔꯒꯦ, ꯀꯔꯥꯏꯗ ꯂꯩꯔꯨꯒꯦ ꯀꯥꯏꯗꯅ ꯍꯪꯕꯤꯔꯛꯄꯒ ꯅꯠꯇꯦ꯫ ꯁꯨꯛꯇꯣꯛꯑꯒ ꯃꯃꯤꯠꯇꯨꯅ ꯈꯥꯅ ꯑꯗꯨꯝ ꯌꯦꯡꯉꯛꯏ꯫ ꯑꯩꯅꯁꯨ ꯃꯉꯣꯟꯗ ꯑꯥꯗ ꯊꯦꯡꯅꯔꯛꯄꯁꯤꯡꯗꯣ ꯋꯥꯔꯤ ꯇꯝꯃꯝꯃꯤ꯫ ꯃꯗꯨꯗ ꯃꯥꯗꯤ ꯍꯦꯟꯅ ꯑꯗꯨꯝ ꯑꯩꯉꯣꯟꯗ ꯁꯥꯎꯖꯜꯂꯛꯏ꯫ ꯃꯇꯝ ꯈꯔꯗꯤ ꯑꯩꯈꯣꯏ ꯑꯍꯨꯝꯁꯨ ꯊꯕꯛꯇꯨ ꯁꯨꯕ ꯆꯠꯂꯝꯗꯦ꯫ ꯃꯗꯨꯗ ꯀꯨꯃꯥꯔꯖꯤꯠ ꯍꯥꯏꯗꯅ ꯏꯃꯥꯟꯅꯕ ꯑꯃ ꯌꯥꯎꯕꯗꯨ ꯃꯥꯅ ꯐꯣꯟ ꯇꯧꯔꯛꯏ꯫ "ꯂꯦꯝ, ꯅꯣꯏ ꯂꯥꯛꯑꯔꯣꯏꯗ꯭ꯔꯣ? ꯅꯣꯏꯒꯤ ꯁꯨꯔꯝꯕ ꯍꯥꯟꯅꯒꯤ ꯈꯨꯠꯁꯨꯃꯟ ꯑꯗꯨꯁꯨ ꯌꯨꯝꯕꯨꯅ ꯅꯣꯏ ꯂꯥꯛꯇ꯭ꯔꯒꯗꯤ ꯄꯤꯔꯣꯏ꯫ ꯊꯕꯛ ꯂꯣꯏꯗ꯭ꯔꯤꯐꯥꯎ ꯍꯥꯏ, ꯅꯣꯏ ꯀꯝꯗꯧꯒꯦꯕ?" ꯍꯪꯉꯛꯏ꯫ ꯑꯩꯁꯨ ꯋꯥꯈꯜ ꯑꯃ ꯃꯨꯟꯅ ꯈꯜꯂꯝꯃꯤ꯫ ꯑꯗꯨꯒ ꯀꯣꯟꯅ ꯋꯥꯈꯜꯗ, "ꯑꯁ, ꯄꯥꯝꯃꯨꯔꯦꯗ, ꯃꯇꯝ ꯈꯔ ꯁꯨꯈꯤꯕꯁꯤꯡ ꯑꯗꯨ꯫ ꯐꯔꯦ, ꯑꯍꯤꯡꯗ ꯂꯦꯛꯄꯤꯔꯨꯗ꯭ꯔꯒ ꯂꯣꯏꯔꯦ, ꯊꯕꯛꯇꯨ ꯂꯣꯏꯁꯤꯟꯕꯤꯔꯨꯔꯒꯦ" ꯍꯥꯏꯗꯅ ꯑꯩꯈꯣꯏ ꯑꯍꯨꯝꯁꯤ ꯑꯃꯨꯛ ꯍꯧꯅꯔꯒ ꯊꯕꯛꯇꯨ ꯂꯣꯏꯁꯤꯟꯕ ꯆꯠꯂꯝꯃꯤ꯫ ꯑꯗꯨꯒ ꯑꯩꯈꯣꯏ ꯑꯍꯨꯝꯗꯤ ꯌꯨꯝꯗ ꯍꯟꯕꯁꯨ ꯅꯨꯃꯤꯠ ꯆꯪꯗ꯭ꯔꯤꯉꯩ ꯉꯟꯇꯥꯅ ꯑꯩꯈꯣꯏꯗꯤ ꯌꯨꯝꯗ ꯍꯜꯂꯛꯑꯝꯃꯤ꯫ ꯁꯨꯃꯥꯡꯗꯣ ꯐ꯭ꯂꯣꯔꯤꯡ ꯇꯧꯕ ꯂꯣꯏꯕ ꯅꯨꯃꯤꯠꯇꯨꯗ ꯌꯨꯝꯕꯨꯁꯨ ꯂꯥꯛꯏ꯫ ꯑꯗꯨꯒ ꯁꯪꯗꯨꯅ ꯂꯩ꯫ "ꯑꯔꯣꯏꯕ ꯅꯨꯃꯤꯠꯅꯤ, ꯄꯩꯁꯥꯁꯨ ꯄꯤꯔꯒꯦ, ꯑꯗꯨꯒ ꯀꯩꯅꯣꯝꯃꯁꯨ ꯆꯥꯔꯁꯤ" ꯍꯥꯏꯗꯅ ꯅꯨꯃꯤꯠꯇꯨꯗꯤ ꯊꯦꯡꯅ ꯊꯕꯛꯇꯨ ꯂꯣꯏꯁꯤꯜꯂꯒ ꯑꯩꯈꯣꯏꯁꯦ ꯌꯨꯝꯕꯨꯗꯨꯒꯤ ꯃꯃꯥꯟꯅꯕ ꯑꯃꯒ ꯑꯩꯈꯣꯏ ꯀꯥꯡꯕꯨꯒ ꯌꯨꯝ ꯑꯗꯨꯗ ꯀꯔꯤꯅꯣꯃ ꯊꯣꯡꯒꯠꯂꯝꯃꯤ꯫ ꯑꯗꯨꯒ ꯊꯛꯄꯤ ꯆꯥꯕꯤꯁꯨ ꯈꯔ ꯌꯥꯎꯏ꯫ ꯑꯩꯁꯨ ꯌꯨꯝꯕꯨ ꯑꯗꯨꯗ ꯑꯩꯈꯣꯏꯅ ꯊꯦꯡꯅꯔꯛꯈꯤꯕ ꯋꯥꯔꯤꯗꯨ ꯌꯥꯝꯅ ꯍꯧꯗꯣꯛꯅꯤꯡꯉꯝꯃꯤ꯫ ꯃꯗꯨꯗ ꯏꯃꯥꯟꯅꯕ ꯀꯨꯃꯥꯔꯖꯤꯠꯅ ꯃꯣꯏꯗꯤ ꯊꯦꯡꯅꯗ꯭ꯔꯤꯕꯅꯤꯅ, ꯊꯥꯖꯗ꯭ꯔꯤꯕꯅꯤꯅ ꯍꯧꯗꯣꯛꯎꯅꯨ ꯍꯥꯏꯔꯛꯏ꯫ ꯑꯩꯈꯣꯏꯁꯨ ꯌꯨꯗ ꯁꯨꯝ ꯉꯥꯎꯅꯔꯛꯑꯕꯅꯤꯅ ꯑꯩꯅ ꯋꯥꯐꯝ ꯑꯗꯨ ꯌꯨꯝꯕꯨ ꯑꯗꯨꯗ ꯍꯧꯗꯣꯛꯑꯝꯃꯤ꯫ ꯃꯗꯨꯗ ꯌꯨꯝꯕꯨꯗꯨꯅ ꯑꯁꯨꯝꯅ ꯈꯨꯝꯃꯛꯏ, "ꯅꯣꯏꯅ ꯀꯔꯝ ꯀꯥꯟꯗ ꯁꯤꯗ ꯑꯍꯤꯡ ꯂꯦꯛꯎꯗꯅ ꯊꯦꯡꯅꯔꯤꯕ? ꯑꯗꯨ ꯐꯔꯦ, ꯑꯩ ꯍꯥꯏꯒꯦ꯫ ꯃꯐꯝ ꯑꯁꯦ ꯈꯔꯗꯤ ꯑꯗꯨꯝ ꯇꯧꯕꯅꯤ꯫ ꯑꯩꯁꯨ ꯁꯤꯗ ꯑꯩꯒꯤ ꯅꯨꯄꯤ ꯑꯅꯤ ꯁꯨꯏ, ꯑꯗꯨꯗ ꯑꯩꯒꯤ ꯅꯨꯄꯤ ꯑꯇꯣꯝꯕꯤꯗꯨ ꯃꯐꯝ ꯑꯁꯤꯗ ꯊꯝꯒꯦ ꯂꯩꯍꯟꯒꯦ ꯇꯧꯕꯅꯤ꯫ ꯑꯩꯈꯣꯏꯁꯨ ꯅꯣꯏꯅ ꯊꯦꯡꯅꯔꯛꯈꯤꯕꯁꯤꯡꯗꯨ ꯂꯣꯏꯅ ꯊꯦꯡꯅꯔꯦ꯫ ꯃꯁꯤ ꯑꯍꯜ ꯑꯃꯅ ꯚꯨꯠ ꯊꯥꯖꯤꯜꯂꯛꯄꯅꯤ꯫ ꯅꯣꯏꯅ ꯎꯔꯤꯕ ꯅꯨꯄꯤꯗꯨ ꯚꯨꯠꯅꯤ, ꯃꯤꯅ ꯁꯥꯟꯅꯕ꯫ ꯁꯤꯗꯒꯤ ꯈꯤꯇꯪ ꯆꯠꯂꯒ ꯌꯨꯝ ꯑꯃꯟꯕ ꯑꯃ ꯂꯩꯕꯅꯤ꯫ ꯃꯗꯨꯗ ꯂꯩꯕ ꯑꯍꯜ ꯑꯗꯨꯅ ꯁꯥꯟꯅꯕ ꯉꯥꯛꯇꯅꯤ꯫ ꯑꯍꯜ ꯑꯗꯨꯁꯨ ꯁꯤꯗ ꯍꯥꯟꯅ ꯂꯩꯔꯝꯕ ꯑꯍꯜ ꯅꯠꯇꯦ꯫ ꯑꯗꯨꯁꯨ ꯂꯩꯀꯥꯏ ꯑꯃꯗꯒꯤ ꯚꯨꯠ ꯁꯥꯟꯅꯃꯟꯗꯅ ꯇꯥꯟꯊꯣꯔꯛꯄ ꯑꯍꯜꯅꯤ꯫ ꯅꯥꯇꯩ ꯆꯥꯕ ꯃꯤ ꯑꯃꯠꯇ ꯅꯠꯇꯦ ꯑꯁꯥꯏꯗ ꯂꯩꯔꯤꯕꯁꯤꯡꯁꯤ꯫" ꯑꯗꯨꯃꯥꯏꯅ ꯌꯨꯝꯕꯨ ꯑꯗꯨꯅ ꯍꯥꯏꯔꯛꯄꯗ ꯑꯩꯈꯣꯏ ꯑꯍꯨꯝꯗꯤ ꯑꯍꯜ ꯑꯗꯨꯁꯨ ꯊꯦꯡꯅꯔꯨꯒꯨꯝ ꯇꯧ, ꯑꯉꯛꯄꯒꯤ ꯑꯉꯛꯄ ꯉꯥꯛꯇ ꯑꯣꯏꯔꯝꯃꯤ꯫ ꯅꯨꯃꯤꯠꯇꯨꯗ ꯑꯗꯨꯝ ꯌꯨꯝ ꯑꯗꯨꯁꯨ ꯃꯆꯤꯠ ꯃꯀꯥꯏ ꯑꯩꯈꯣꯏ ꯀꯥꯡꯕꯨꯅ ꯂꯣꯏꯅ ꯂꯣꯏꯁꯤꯟꯕꯤꯔꯝꯃꯒ ꯑꯩꯈꯣꯏꯁꯨ ꯄꯩꯁꯥ ꯂꯧꯔꯒ ꯌꯨꯝꯗ ꯑꯗꯨꯝ ꯍꯜꯂꯛꯑꯝꯃꯤ꯫ ꯑꯗꯨꯒ ꯌꯨꯝꯕꯨ ꯑꯗꯨꯁꯨ ꯁꯥꯊꯤꯕ ꯃꯤ ꯑꯣꯏꯔꯝꯃꯤ꯫ ꯃꯥꯁꯨ ꯑꯗꯨꯗ ꯂꯩꯕ꯭ꯔꯥ ꯂꯩꯇꯕ꯭ꯔꯥꯗꯤ ꯈꯪꯗꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖ